Mirelgi mingsel YouTube channel asigi maikaidagi Mayamu Vikas NBS na ikok no na taram noksel. Mayangi mafamdo kudol tamjana bagidamakta nga si show full horror story makhakpudo na laksay. Wari sige mamingdi, kadugi thawai. Hingli ba madilay kidraba kanaga marilay ni jadi. Pum na makwakal na mapungpa na sagas sa dun isa bani. Soy kilan kiba kaya yaurabasu mayam na ngakpigani. Hauksik amuk tamin na rasi, kadugi thawai. Matamdo. Class 12 ke exam result out tawrako matamadoni. Ibarel ge punsida khwaidagi nungaiba mitkup ama haibado oirami. Makhoigi khulladugi oinasu mana mark iwang-wang na fangami. Marup mapang kayaga mark wang na pass tawra I haidana makhoi mamana bakara saksa na si haidana hainarami. Nong mogi numini. Mamana ba makhoi ahum pundo na wari tawri. Poiray na pibarel da siyum na hayri. Itaw, nang di ay ko'y mayamdagi su makwang na su pastori. Ado na makata ba nang di katay da tamge kalina. Pibarel su poiray da yeng do na kumakli. Itaw, ay ko'y mana di sida tamaning da pamali. Ado na impaldoy na tambaday. Ado di nang di katay lay da taw niya. Hay ba di hostel gumadalay ka draw? Hostel da di lay roy da. Tunga na rin ang malawraga layragi. Handaki lakli ba tangkun siya? Ay ko'y mamaga iga renti ba chat kani? Fare do di, madu chat pa da yuhen ba iko'y nisu yawragi? Ani do wari do da yuhen ba su pibarel yeng do na hayragli? Fare ni do diya, poiray na hay ba su hay bani? Ay ko'y nisu laklagi. Ado di day 20 da soy da na chat ka da boy rabani na niya. Mafam do, ay ko'y humpun na timinarasi. Na ko'y mamado la ano hayro. Pibarel su yuhen ba na hay ba do yara do na? Parita. Ado day su imada fazana hayragi. Date 15 da rendo tiba chalasi. Makoy su ngayak wari sanaraba matungda. Tang tara mga da makoy pibarel na layna ba ren ama tiba chatsi haynari. Sum na pibarel su mayum da halagto na maki mamaga wari tawri. Pibarel na. Ima, ay ren tiba chat pa daw. Ay gimana ba singna makoy go ina chatlaga puna tirurasi na hayri. Ado na makoy go ina chatlagi mo. Machagi wado da sanana. Pare ado di. Makoy go ina chatlo. Ado ga mafamdo pajana yeng magakaluko. Ado ga nang suwada na ba barado su nangi college kayam na su lapta ba. Nak na lay ba mafamo ina kalu. Mama na hayri ba wado da pibarel su yara do na asyum na tang tara mga numid ado da. Pibarel maki mamana ba anido ga pun na lakto na. Rento ba tiba laklam. Ado fang ba kau ba di laytri. Sana poiray na. Itaw, nang gisi, karangan na laklam di padaw nini. Paredo ba di, koyum suri nga sida na, fang na ba di tiyawsi. Ado, ay di nga saay dagi kem ta susadri, sak lama na suloy. Asway da hotel ang da sak hana sarusi. Poiray na hay bagi matong inna, hotel ang da sak sawa sangay. Ngaki matong sak tuk laba matong da, makoy po na amuk ka suren tiba horakli. Ado ba tiba yaba tiri, pak hek fangdi. Kung na tangda di, manaknak pa adway da. Dukala ma da hangi hay na siyang silipi baril. Kaka, sway da baragong balay ka draw. Dukan family ba ni pa ado na. Ibo nga, ay koy sida di layte. Ado noy na fangda fangdraga di na, ay mafamamataki. Asyomdagi gate machu blue na pan basay. Makoy da sanglaga amuk dahang. Makoy gisu baradom sandok. Dukan family ba ahal do na hayrak patagi, makoy su hausiki yung madudalak. Gate ado buhang tok to na sangay. Shumang do da liap to na yuhen ba na. Yung si bumilay bro. Ado bu yung madudagi kanagom ba amat tagi kumlakpagi konjel di tadi. Yuhen ba su hanjin kauri? Mana adum na toy na kaubadagi. Ngay haki matong imong adudagi sahi miyay salaba alama toglakli. Adu ga makoy de yeng do na. Ibunga karilay ra. Poiray na amo. Pabunga. Ay koy bara ti balak pa ni. Adu bo sway da di pangdri. Adu na pabung hoige bara sandok labadi layba yaba kaam tapibiyo. Nakoy bo kaday da gino. Adu ga nakoy mi kaya layga da ba na. Ahalugi wa adu da pibarel na mo. Laybagi di pa bunga ay kag laygadabani.
ꯀꯣꯂꯦꯖ ꯀꯥ ꯍꯦꯟꯅ ꯂꯥꯞꯅꯗꯕ ꯃꯐꯝ ꯊꯤꯔꯛꯄꯗ ꯄꯥꯕꯨꯡ ꯈꯣꯏꯗ ꯍꯪꯉꯨꯅ ꯍꯥꯏꯔꯛꯄ. ꯑꯗꯣ ꯑꯩꯒꯤ ꯚꯔꯥꯗꯤ ꯁꯟꯗꯣꯛꯇꯕꯗꯤ ꯈꯔ ꯀꯨꯏꯔꯦ. ꯑꯗꯨꯕꯨ ꯅꯈꯣꯏꯅ ꯊꯤꯕꯗꯁꯨ ꯑꯃꯠꯇ ꯐꯪꯗ꯭ꯔꯦ ꯍꯥꯏꯔꯕꯅꯤꯅ ꯐꯔꯦ. ꯇꯨ ꯑꯁꯣꯝ ꯑꯋꯥꯡ ꯊꯪꯕꯒꯤ ꯀꯥꯁꯤꯡꯁꯦ ꯑꯁꯤꯗꯒꯤ ꯑꯃ ꯈꯜꯂꯒ ꯂꯩꯔꯣ. ꯁꯦ ꯁꯣꯁꯤꯁꯨ ꯄꯥꯏꯈ꯭ꯔꯣ. ꯁꯤ ꯍꯥꯏꯗꯅ ꯑꯍꯜꯗꯨꯅ ꯁꯣꯗꯨꯁꯨ ꯁꯤꯟꯅꯔꯛꯂꯤ. ꯑꯗꯨꯕꯨ ꯂꯧꯁꯤꯟꯗꯨꯅ ꯄꯣꯏꯔꯩꯅ ꯌꯥꯝ ꯅꯨꯡꯉꯥꯏꯖꯔꯦ ꯄꯥꯕꯨꯡ. ꯑꯍꯜꯗꯨꯅ ꯑꯃꯨꯛꯁꯨ ꯃꯈꯥ ꯇꯥꯅ ꯍꯥꯏꯔꯛꯏ. ꯑꯗꯨꯒ ꯀꯥꯁꯤꯡꯗꯣ ꯍꯥꯡꯗꯣꯛꯂꯒ ꯌꯦꯡꯂꯣ. ꯅꯈꯣꯏꯅ ꯂꯩꯕ ꯌꯥꯒꯗꯕ ꯑꯣꯏꯔꯕꯗꯤ ꯂꯩꯔꯣ. ꯄꯣꯏꯔꯩꯅ ꯑꯃꯨꯛ ꯐꯔꯦ ꯄꯥꯕꯨꯡ ꯑꯗꯨꯗꯤ ꯑꯩꯈꯣꯏ ꯑꯃꯨꯛ ꯆꯪꯂꯒ ꯌꯦꯡꯂꯨꯈꯤꯒꯦ. ꯋꯥꯍꯩ ꯈꯔꯗꯣ ꯍꯥꯏꯔꯝꯗꯨꯅ ꯃꯈꯣꯏꯁꯨ ꯊꯣꯔꯛꯂꯤ. ꯁꯨꯝ ꯂꯥꯛꯄꯅ ꯃꯐꯝꯗꯨꯁꯨ ꯌꯧꯔꯤ. ꯂꯩꯔꯤꯕ ꯀꯥꯁꯤꯡꯗꯣ ꯃꯈꯣꯏ ꯑꯍꯨꯝꯅ ꯆꯪꯁꯤꯟꯗꯨꯅ ꯍꯥꯡꯗꯣꯛꯂꯤ. ꯀꯥꯁꯤꯡꯗꯣ ꯁꯨꯝ ꯃꯊꯪ ꯌꯦꯡꯂꯛꯂꯤ. ꯃꯇꯝ ꯀꯨꯏꯅ ꯃꯤ ꯂꯩꯅꯔꯨꯗ꯭ꯔꯕ ꯀꯥꯁꯤꯡꯗꯨꯁꯨ ꯃꯤꯔꯥꯡ ꯈꯔ ꯀꯥꯔꯤ. ꯂꯩꯔꯤꯕ ꯊꯣꯡꯅꯥꯎꯁꯤꯡꯗꯨꯁꯨ ꯑꯃꯃꯝꯇꯪ ꯑꯣꯏꯅ ꯍꯥꯡꯗꯣꯛꯂꯤ. ꯇꯦꯕꯜ ꯑꯃꯗꯤ ꯐꯃꯨꯡꯅꯆꯤꯡꯕꯗꯤ ꯑꯗꯨꯝ ꯃꯐꯝ ꯆꯥꯅ ꯂꯩꯔꯤ. ꯃꯈꯣꯏꯅꯁꯨ ꯂꯩꯕꯗ ꯅꯨꯡꯉꯥꯏꯒꯗꯕ ꯀꯥ ꯑꯃꯁꯨ ꯈꯜꯂꯤ ꯄꯤꯕꯥꯔꯦꯜꯅ. ꯐꯔꯦ ꯏꯇꯥꯎ, ꯁꯤꯒꯤ ꯀꯥꯁꯤꯗ ꯑꯣꯏꯅ ꯂꯩꯔꯒꯦ. ꯄꯣꯏꯔꯩꯅ ꯆꯪꯂꯁꯤ ꯑꯗꯨꯗꯤ. ꯑꯗꯨꯒ ꯀꯩꯅꯣ ꯄꯣꯠꯆꯩꯁꯤꯡꯁꯦ ꯂꯣꯏꯁꯤꯜꯂꯁꯤ. ꯁꯨꯝꯅ ꯀꯥꯗꯣ ꯃꯈꯣꯏ ꯑꯍꯨꯝ ꯆꯪꯗꯨꯅ ꯐꯖꯅ ꯁꯦꯡꯗꯣꯛꯄ ꯍꯧꯔꯛꯏ. ꯄꯣꯏꯔꯩꯅ ꯊꯪꯅꯕ ꯀꯥꯗꯨꯗ ꯀꯔꯤꯅꯣ ꯌꯦꯡꯕ ꯆꯪꯈꯤ. ꯄꯤꯕꯥꯔꯦꯜꯒ ꯌꯨꯍꯦꯟꯕꯒꯗꯤ ꯀꯥꯗꯨꯕꯨ ꯁꯦꯡꯗꯣꯛꯂꯤ. ꯀꯥꯗꯨ ꯁꯦꯡꯗꯣꯛꯅ ꯌꯨꯍꯦꯟꯕꯅ ꯏꯇꯥꯎ, ꯃꯄꯥꯜꯗ ꯄꯥꯇ꯭ꯔꯒꯨꯝꯕ ꯑꯃ ꯂꯩꯕ꯭ꯔꯥ ꯌꯦꯡꯉꯨ. ꯂꯩꯔꯗꯤ ꯏꯁꯤꯡ ꯈꯔ ꯁꯣꯛꯂꯛꯑꯣ. ꯍꯣꯏ ꯑꯩ ꯁꯣꯛꯄꯤꯔꯛꯂꯒꯦ. ꯄꯤꯕꯥꯔꯦꯜꯁꯨ ꯊꯣꯛꯈ꯭ꯔꯤ. ꯍꯧꯖꯤꯛꯇꯤ ꯀꯥꯗꯨꯗ ꯌꯨꯍꯦꯟꯕ ꯈꯛ ꯂꯩꯍꯧꯔꯦ. ꯌꯨꯍꯦꯟꯕꯁꯨ ꯀꯥꯗꯨ ꯃꯈꯥ ꯇꯥꯅ ꯑꯗꯨꯝ ꯁꯦꯡꯂꯤ. ꯃꯥꯅ ꯑꯁꯨꯝꯅ ꯂꯩꯔꯤꯉꯩꯗꯅꯤ ꯃꯥꯒꯤ ꯅꯥꯀꯜ ꯑꯣꯏꯔꯞꯅ ꯂꯩꯔꯤꯕ ꯐꯤꯌꯥꯟꯐꯝꯗꯨꯗꯒꯤ ꯐꯤꯔꯣꯜ ꯈꯔ ꯇꯥꯔꯛꯂꯤ. ꯌꯨꯍꯦꯟꯕꯁꯨ ꯀꯔꯤꯅꯣ ꯍꯥꯏꯗꯨꯅ ꯌꯦꯡꯂꯤ. ꯐꯤꯔꯣꯜ ꯑꯣꯏꯔꯝꯕꯗꯨꯗ ꯃꯆꯤꯜꯗ ꯁꯣꯜꯂꯤ. ꯐꯤꯔꯣꯜꯅꯤꯅꯦ. ꯇꯥꯔꯤꯕ ꯐꯤꯔꯣꯜꯁꯤꯡꯗꯨꯒꯤ ꯃꯅꯥꯛ ꯆꯪꯁꯤꯜꯂꯒ ꯈꯨꯟꯀꯠꯇꯨꯅ ꯑꯃꯨꯛ ꯌꯥꯟꯁꯤꯜꯂꯤ. ꯑꯗꯨꯒ ꯃꯈꯥ ꯇꯥꯅ ꯀꯥꯗꯨꯕꯨ ꯁꯦꯡꯗꯣꯛꯄ ꯍꯧꯔꯛꯂꯤ. ꯃꯇꯝꯁꯤꯗꯗꯤ ꯑꯃꯨꯛꯁꯨ ꯃꯥꯅ ꯍꯧꯖꯤꯛꯇ ꯌꯥꯟꯈꯤꯕ ꯐꯤꯔꯣꯜꯁꯤꯡꯗꯣ ꯇꯥꯔꯛꯂꯤ. ꯌꯨꯍꯦꯟꯕꯁꯨ ꯑꯃꯨꯛ ꯃꯃꯥꯏꯗꯣ ꯂꯩꯊꯣꯔꯛꯇꯨꯅ ꯀꯩꯅꯣ ꯑꯃꯨꯛ ꯇꯥꯔꯛꯏꯁꯤꯅ ꯍꯥꯏꯗꯅ ꯑꯃꯨꯛ ꯆꯪꯁꯤꯜꯂꯤ. ꯑꯗꯨꯒ ꯍꯥꯟꯅꯒꯤ ꯃꯐꯝꯗꯨꯗ ꯑꯃꯨꯛꯁꯨ ꯌꯥꯟꯁꯤꯜꯂꯤ. ꯌꯥꯟꯕ ꯂꯣꯏꯔꯗꯨꯅ ꯃꯥꯅ ꯍꯦꯛ ꯃꯃꯥꯏ ꯂꯩꯊꯣꯔꯛꯄꯒ ꯑꯃꯨꯛꯁꯨ ꯐꯤꯔꯣꯜꯁꯤꯡꯗꯣ ꯃꯈꯥꯗ ꯇꯥꯔꯛꯂꯤ. ꯑꯗꯨꯝꯅ ꯑꯃꯨꯛꯁꯨ ꯇꯥꯔꯛꯄꯗꯒꯤ ꯀꯩꯅꯣ ꯑꯃꯨꯛ ꯇꯥꯔꯛꯏꯅꯦ. ꯀꯩꯅꯣ ꯑꯃꯨꯛ ꯇꯥꯔꯛꯏꯅꯦ. ꯑꯃꯨꯛ ꯆꯪꯁꯤꯟꯗꯨꯅ ꯐꯤꯔꯣꯜꯁꯤꯡꯗꯣ ꯑꯃꯨꯛ ꯈꯨꯟꯀꯠꯂꯤ. ꯑꯗꯨꯒ ꯍꯥꯟꯅꯗꯒꯤ ꯍꯦꯟꯅ ꯆꯦꯠꯅ ꯐꯤꯔꯣꯜꯁꯤꯡꯗꯣ ꯌꯥꯟꯁꯤꯜꯂꯤ. ꯌꯥꯟꯕ ꯂꯣꯏꯔꯗꯨꯅ ꯃꯃꯥꯏꯗꯣ ꯑꯃꯨꯛ ꯂꯩꯊꯣꯛꯄ ꯍꯧꯏ. ꯑꯃꯨꯛꯁꯨ ꯃꯥꯅ ꯍꯧꯖꯤꯛꯇ ꯌꯥꯜꯂꯝꯕ ꯐꯤꯔꯣꯜꯁꯤꯡꯗꯣ ꯇꯥꯔꯛꯂꯤ. ꯊꯪꯅꯅ ꯑꯗꯨꯝꯅ ꯇꯥꯔꯛꯄꯗꯨꯗꯗꯤ ꯃꯥꯁꯨ ꯃꯁꯥꯗ ꯑꯀꯤꯕ ꯈꯔ ꯐꯥꯎꯔꯛꯏ. ꯀꯥꯗꯨꯒꯤ ꯑꯀꯣꯏꯕꯗꯣ ꯀꯣꯏꯌꯦꯡ ꯌꯦꯡꯕ ꯍꯧꯔꯛꯂꯤ. ꯃꯄꯥꯜꯗ ꯊꯣꯛꯈꯤꯕ ꯄꯤꯕꯥꯔꯦꯜꯒ ꯄꯣꯏꯔꯩꯒꯁꯨ ꯇꯥꯅꯕ ꯀꯧꯕ ꯍꯧꯔꯛꯏ. ꯃꯥꯅ ꯀꯧꯕꯗꯨ ꯇꯥꯔꯗꯨꯅ ꯄꯤꯕꯥꯔꯦꯜꯒ ꯄꯣꯏꯔꯩꯒ ꯆꯪꯁꯤꯜꯂꯛꯂꯤ. ꯄꯤꯕꯥꯔꯦꯜꯅ ꯀꯩꯗꯧꯔꯤ ꯏꯇꯥꯎ, ꯑꯗꯨ ꯀꯟꯅ ꯀꯧꯔꯤꯗꯤ? ꯌꯨꯍꯦꯟꯕꯁꯨ ꯋꯥ ꯂꯣꯠꯇꯨꯅ ꯈꯨꯝꯃꯛꯂꯤ. ꯀꯩꯁꯨ ꯇꯧꯗꯦꯗ ꯏꯇꯥꯎ, ꯁꯨꯝ ꯏꯊꯟꯗ ꯂꯩꯕꯗꯣ ꯅꯨꯡꯉꯥꯏꯇꯦꯅ ꯇꯧ. ꯀꯥꯁꯤꯁꯨ ꯏꯁꯥꯗ ꯍꯩꯅꯗꯕ ꯈꯔꯗꯤ ꯐꯥꯎ. ꯌꯨꯍꯦꯟꯕꯒꯤ ꯋꯥꯍꯩꯗꯨꯗ ꯄꯤꯕꯥꯔꯦꯜ ꯅꯣꯛꯐꯦꯠ ꯇꯧꯅ ꯏꯇꯥꯎ, ꯅꯪꯁꯤꯗꯤ ꯅꯨꯡꯊꯤꯜꯁꯤꯗꯕꯨ ꯃꯇꯥꯡ ꯍꯦꯛ ꯆꯥꯗꯅ ꯀꯤꯕ ꯍꯥꯏꯗꯨꯅꯤ. ꯀꯥꯁꯤꯗꯁꯨ ꯀꯔꯤꯁꯨ ꯂꯩꯕ ꯅꯠꯇꯦ. ꯐꯔꯦꯁꯦ ꯂꯥꯛꯑꯣ, ꯄꯨꯡ ꯊꯦꯡꯈꯤꯅꯕꯅꯤ. ꯀꯥꯁꯤ ꯍꯥꯟꯅ ꯐꯖꯅ ꯂꯣꯏꯁꯤꯟꯈꯤꯁꯤ. ꯁꯨꯝꯅ ꯃꯈꯣꯏ ꯑꯍꯨꯝ ꯆꯪꯗꯨꯅ ꯃꯈꯥ ꯇꯥꯅ ꯀꯥꯗꯨ ꯐꯖꯅ ꯁꯦꯡꯗꯣꯛꯄ ꯍꯧꯔꯛꯂꯤ. ꯉꯁꯥꯏ ꯄꯤꯕꯥꯔꯦꯜ ꯏꯁꯤꯡ ꯁꯣꯛꯂꯛꯈꯤꯕ ꯀꯣꯟꯗꯨꯁꯨ ꯌꯥꯒꯥ ꯑꯃꯗ ꯊꯝꯂꯤ. ꯃꯈꯣꯏ ꯑꯍꯨꯝꯅ ꯂꯩꯔꯤꯕ ꯃꯤꯔꯥꯡꯁꯤꯡꯗꯣ ꯀꯟꯊꯣꯛꯂꯤꯉꯩꯗꯅꯤ ꯉꯁꯥꯏꯒꯤ ꯏꯁꯤꯡ ꯌꯥꯎꯕ ꯀꯣꯟꯗꯣ ꯃꯇꯣꯝꯇ ꯂꯩꯃꯥꯏꯗꯨꯗ ꯂꯣꯏꯅ ꯍꯩꯗꯣꯔꯛꯏ. ꯃꯈꯣꯜꯗꯣ ꯇꯥꯕꯗ ꯌꯨꯍꯦꯟꯕꯗꯤ ꯏꯈꯪ ꯈꯪꯅ ꯆꯣꯡꯈꯠꯂꯛꯏ. ꯄꯤꯕꯥꯔꯦꯜꯒ ꯄꯣꯏꯔꯩꯒꯁꯨ ꯀꯔꯤꯅꯣ ꯍꯥꯏꯗꯨꯅ ꯃꯃꯥꯏꯗꯨ ꯂꯩꯊꯣꯔꯛꯂꯤ. ꯏꯁꯤꯡ ꯌꯥꯎꯕ ꯀꯣꯟꯗꯣ ꯍꯩꯗꯣꯛꯇꯨꯅ ꯂꯩꯔꯝꯃꯤ. ꯃꯇꯝꯗꯨꯗꯅꯤ ꯃꯄꯥꯟꯂꯣꯝꯗ ꯃꯤꯒꯨꯝꯕ ꯑꯃ ꯆꯦꯟꯈꯤꯕꯒꯨꯝ ꯃꯈꯣꯜ ꯑꯃ ꯇꯥꯔꯛꯂꯤ. ꯃꯈꯣꯏ ꯑꯍꯨꯝꯁꯨ ꯑꯃꯒ ꯌꯦꯡꯅꯗꯨꯅ ꯀꯔꯤꯅꯣ ꯍꯥꯏꯗꯨꯅ ꯃꯄꯥꯟ ꯑꯗꯣꯝꯗ ꯌꯦꯡꯕ ꯊꯣꯛꯂꯛꯂꯤ. ꯑꯗꯨꯕꯨ ꯀꯔꯤꯁꯨ ꯂꯩꯕꯗꯤ ꯎꯗꯦ. ꯄꯣꯏꯔꯩꯅ ꯍꯧꯗꯣꯡꯒꯨꯝꯕ ꯑꯣꯏꯔꯝꯅꯤꯗ, ꯀꯩꯝꯇꯁꯨ ꯂꯩꯕ ꯎꯗꯦ. ꯂꯥꯛꯑꯣ ꯆꯪꯉꯁꯤ. ꯁꯨꯝꯅ ꯄꯣꯏꯔꯩꯅ ꯍꯥꯏꯖꯔꯕꯁꯨ ꯌꯨꯍꯦꯟꯕꯗꯤ ꯃꯁꯥꯗ ꯑꯀꯤꯕ ꯑꯃꯗꯤ ꯐꯥꯎꯕ ꯍꯧꯔꯛꯂꯤ. ꯄꯤꯕꯥꯔꯦꯜ ꯑꯃꯗꯤ ꯄꯣꯏꯔꯩꯗꯤ ꯀꯩꯁꯨ ꯈꯟꯗ ꯌꯨꯝ ꯀꯥꯗꯨꯕꯨ ꯃꯈꯥ ꯇꯥꯅ ꯁꯦꯡꯗꯣꯛꯄ ꯍꯧꯔꯛꯂꯤ. ꯌꯨꯍꯦꯟꯕꯗꯤ ꯀꯥꯗꯨ ꯁꯦꯡꯗꯣꯛꯅ ꯑꯀꯣꯏꯕꯗꯨ ꯀꯣꯏꯌꯦꯡ ꯌꯦꯡꯂꯛꯂꯤ.
ꯋꯥꯈꯜꯗ ꯉꯁꯥꯏ ꯃꯥꯅ ꯊꯦꯡꯅꯈꯤꯕ ꯑꯃꯗꯤ ꯍꯧꯖꯤꯛꯇ ꯊꯣꯛꯈꯤꯕ ꯊꯧꯗꯣꯛ ꯑꯗꯨꯅ ꯃꯍꯥꯛꯀꯤ ꯑꯀꯤꯕ ꯁꯨꯝ ꯐꯥꯎꯕ ꯍꯦꯜꯂꯛꯂꯦ꯫ ꯑꯗꯨꯕꯨ ꯃꯈꯣꯏ ꯑꯅꯤꯗꯗꯤ ꯀꯔꯤꯃꯠꯇ ꯍꯥꯏꯗ꯭ꯔꯤ꯫ ꯍꯥꯏꯔꯨꯔꯕꯁꯨ ꯃꯈꯣꯏꯅ ꯊꯥꯖꯔꯣꯏ ꯈꯟꯅ ꯄꯥꯈꯠꯅ ꯃꯥꯁꯨ ꯀꯥꯗꯨꯕꯨ ꯁꯦꯡꯗꯣꯛꯂꯦ꯫ ꯄꯨꯡ ꯈꯔꯒꯤ ꯃꯇꯨꯡ ꯀꯥꯗꯨ ꯁꯦꯡꯗꯣꯛꯄ ꯂꯣꯏꯔꯦ ꯍꯥꯏꯗꯅ ꯃꯈꯣꯏꯁꯨ ꯆꯠꯂꯁꯤ ꯍꯥꯏꯗꯅ ꯊꯣꯛꯂꯛꯄ ꯍꯧꯔꯦ꯫ ꯑꯗꯨꯕꯨ ꯌꯨꯍꯦꯟꯕꯒꯤ ꯋꯥꯂꯦꯠ ꯑꯗꯨꯗꯤ ꯀꯥꯗꯨꯗ ꯀꯥꯎꯗꯨꯅ ꯊꯅꯝꯃꯤ꯫ ꯍꯧꯖꯤꯛꯇꯤ ꯀꯥꯗꯨꯁꯨ ꯁꯣ ꯂꯣꯟꯁꯤꯜꯂꯝꯂꯒ ꯑꯍꯜ ꯌꯨꯝꯕꯨꯗꯨꯗ ꯁꯣ ꯄꯤꯔꯨꯅꯕꯒꯤꯗꯃꯛ ꯂꯥꯛꯂꯤ꯫ ꯈꯔ ꯆꯠꯂꯕ ꯃꯇꯨꯡ ꯌꯨꯍꯦꯟꯕꯅ ꯉꯥꯏꯈꯣ ꯏꯇꯥꯎ, ꯑꯩꯒꯤ ꯋꯥꯂꯦꯠ ꯀꯥꯎꯍꯧꯔꯦ꯫ ꯑꯗꯨꯗꯤ ꯄꯣꯏꯔꯩ ꯑꯩꯈꯣꯏꯅꯤ ꯁꯤꯗ ꯂꯩꯔꯝꯃꯒꯦ, ꯁꯣꯁꯤ ꯄꯨꯔꯒ ꯅꯪ ꯑꯗꯨꯝ ꯂꯧꯔꯛꯑꯣ꯫ ꯌꯨꯍꯦꯟꯕꯗꯤ ꯃꯁꯥꯗꯨ ꯏꯇꯟ ꯇꯟꯅ ꯇꯜꯂꯤ ꯏꯇꯥꯎ, ꯑꯩ ꯏꯇꯣꯝꯇ ꯆꯠꯄꯗꯤ ꯑꯩ ꯀꯅꯥꯅꯣꯝꯒ ꯆꯠꯂꯨꯁꯤ꯫ ꯄꯣꯏꯔꯩꯅ ꯑꯁ ꯅꯪ ꯁꯤꯗꯤꯀꯣ ꯀꯤꯒꯟꯈ꯭ꯔꯦ, ꯂꯥꯛꯑꯣ ꯑꯩꯒ ꯆꯠꯂꯁꯤ꯫ ꯁꯤ ꯍꯥꯏꯗꯅ ꯃꯈꯣꯏ ꯑꯅꯤ ꯄꯨꯟꯅ ꯂꯥꯛꯏ꯫ ꯀꯥꯗꯨ ꯌꯧꯔꯝꯗꯥꯏꯗ ꯄꯣꯏꯔꯩꯅ ꯏꯇꯥꯎ ꯅꯪ ꯑꯣꯏꯅ ꯆꯪꯉꯨꯔꯣ, ꯑꯩ ꯋꯥꯁꯔꯨꯝ ꯑꯃꯨꯛꯇ ꯆꯪꯂꯨꯈꯤꯒꯦ꯫ ꯋꯥꯗꯨ ꯍꯥꯏꯔꯝꯗꯨꯅ ꯄꯣꯏꯔꯩ ꯐꯠ ꯆꯠꯈꯤ꯫ ꯌꯨꯍꯦꯟꯕ ꯑꯣꯏꯅ ꯃꯇꯣꯝꯇ ꯀꯤꯅ ꯀꯥꯒꯤ ꯊꯣꯡꯗꯣ ꯍꯥꯡꯇꯣꯛꯇꯨꯅ ꯆꯪꯉꯛꯏ꯫ ꯐꯃꯨꯡꯗ ꯂꯩꯔꯤꯕ ꯋꯥꯂꯦꯠꯇꯨ ꯄꯥꯏꯗꯨꯅ ꯊꯣꯛꯂꯛꯀꯦ ꯍꯥꯏꯗꯅ ꯃꯃꯥꯏꯗꯨ ꯍꯦꯛ ꯂꯩꯊꯣꯔꯛꯄꯁꯤꯗꯅꯤ ꯀꯥꯗꯨꯗ ꯂꯩꯔꯤꯕ ꯎꯄꯨꯗꯨꯒꯤ ꯀꯥꯆꯤꯜ ꯋꯥꯏꯗꯅꯤ ꯃꯨꯁꯨꯛ ꯃꯨꯕ ꯃꯤꯁꯨ ꯃꯥꯟꯕ ꯑꯃ ꯐꯝꯂꯒ ꯂꯩꯔꯤꯕꯗꯣ ꯌꯨꯍꯦꯟꯕꯅ ꯎꯔꯨꯔꯦ꯫ ꯃꯗꯨ ꯎꯕꯗꯗꯤ ꯌꯨꯍꯦꯟꯕꯁꯨ ꯄꯥꯈꯠꯅ ꯀꯥꯒꯤ ꯃꯄꯥꯜ ꯑꯗꯣꯝꯗ ꯊꯨꯅ ꯆꯦꯟꯊꯣꯔꯛꯏ꯫ ꯃꯥꯅ ꯑꯗꯣꯝꯗ ꯆꯦꯟꯊꯣꯔꯛꯄꯗꯨ ꯎꯕꯗ ꯄꯣꯏꯔꯩꯅ ꯀꯩꯅꯣ ꯏꯇꯥꯎ ꯑꯗꯨꯛ ꯄꯥꯈꯠꯅ ꯆꯦꯟꯊꯣꯔꯛꯏꯗꯤ? ꯏꯇꯥꯎ ꯃꯁꯤꯒꯤ ꯀꯥꯁꯦ ꯀꯔꯤꯅꯣꯃ ꯂꯩꯕ ꯃꯥꯜꯂꯤ, ꯑꯃꯨꯛꯇ ꯆꯪꯂꯒ ꯌꯦꯡꯉꯨꯁꯤ꯫ ꯌꯨꯍꯦꯟꯕꯒꯤ ꯋꯥꯗꯨꯗ ꯄꯣꯏꯔꯩꯁꯨ ꯀꯔꯤꯕꯨ ꯂꯩꯔꯤꯕ ꯖꯥꯠꯅꯣ ꯍꯥꯏꯗꯅ ꯃꯈꯣꯏ ꯑꯅꯤ ꯆꯪꯂꯛꯏ꯫ ꯃꯇꯝꯗꯨꯗꯗꯤ ꯌꯨꯍꯦꯟꯕꯅ ꯍꯥꯏꯔꯤꯕ ꯃꯐꯝꯗꯨꯗ ꯀꯔꯤꯁꯨ ꯂꯩꯕ ꯎꯔꯝꯗꯦ꯫ ꯄꯣꯏꯔꯩꯅ ꯏꯇꯥꯎ ꯁꯤꯗꯗꯤ ꯀꯔꯤꯁꯨ ꯂꯩꯕ ꯎꯗꯦ, ꯅꯪꯒꯤ ꯋꯥꯈꯜꯅ ꯑꯣꯏꯔꯝꯅꯤꯗ, ꯂꯥꯛꯑꯣ ꯆꯠꯅꯕ ꯇꯧꯁꯤ꯫ ꯄꯣꯏꯔꯩꯅ ꯑꯗꯨꯝꯅ ꯍꯥꯏꯖꯔꯕꯁꯨ ꯌꯨꯍꯦꯟꯕꯗꯤ ꯃꯁꯥꯗꯨ ꯀꯔꯤꯅꯣ ꯈꯔ ꯊꯦꯡꯅꯕꯗꯨꯅ ꯑꯀꯤꯕ ꯈꯔꯗꯤ ꯐꯥꯎꯔꯤ꯫ ꯀꯥꯁꯤꯒꯤ ꯑꯣꯏꯕ ꯋꯥꯔꯤ ꯈꯔ ꯂꯩꯔꯝꯒꯗ꯭ꯔꯥ ꯍꯥꯏꯗꯅ ꯋꯥꯈꯜꯗ ꯆꯤꯡꯅꯕ ꯐꯥꯎꯔꯤ꯫ ꯑꯍꯜ ꯌꯨꯝꯕꯨ ꯑꯗꯨꯅꯁꯨ ꯀꯥ ꯁꯦꯡꯗꯣꯛꯇꯕ ꯀꯨꯏꯔꯦ ꯍꯥꯏꯔꯛꯈꯤꯕ ꯋꯥꯗꯨꯁꯨ ꯅꯤꯡꯁꯤꯡꯂꯛꯂꯤ꯫ ꯑꯗꯨꯝꯅ ꯋꯥꯈꯜ ꯈꯟꯅ ꯂꯥꯛꯄꯅ ꯄꯤꯕꯥꯔꯦꯜꯒꯤ ꯃꯅꯥꯛꯁꯨ ꯌꯧꯔꯤ꯫ ꯄꯤꯕꯥꯔꯦꯜꯅ ꯂꯥꯛꯎ ꯁꯣꯁꯤ ꯄꯤꯔꯝꯃꯁꯤ, ꯌꯨꯝ ꯌꯧꯔꯒ ꯑꯩꯁꯨ ꯏꯃꯥꯗ ꯍꯥꯏꯔꯒꯦ, ꯅꯨꯃꯤꯠ ꯈꯔꯅꯤ ꯂꯩꯔꯒ ꯑꯩꯁꯨ ꯃꯐꯝꯁꯤꯗ ꯂꯩꯔꯒꯦ ꯍꯥꯏꯗꯅ ꯑꯩꯈꯣꯏꯁꯨ ꯊꯦꯡꯉꯤꯅꯤ ꯆꯠꯂꯁꯤ꯫ ꯑꯗꯨꯝꯅ ꯆꯠꯅ ꯌꯨꯍꯦꯟꯕꯗꯤ ꯋꯥꯈꯜꯗꯨ ꯖꯥꯠ ꯈꯜꯂꯤ꯫ ꯑꯍꯜꯗꯨꯒꯤ ꯃꯅꯥꯛ ꯌꯧꯔꯗꯨꯅ ꯁꯣꯗꯨꯁꯨ ꯄꯤꯔꯝꯃꯤ꯫ ꯑꯍꯜꯗꯨꯒꯁꯨ ꯋꯥꯔꯤ ꯈꯔ ꯁꯥꯟꯅꯔꯤ꯫ ꯄꯤꯕꯥꯔꯦꯜꯅ ꯄꯥꯕꯨꯡ ꯑꯩꯅ ꯂꯩꯒꯗꯕ ꯀꯥꯗꯨꯁꯨ ꯐꯖꯅ ꯁꯦꯡꯗꯣꯛꯂꯝꯂꯦ, ꯃꯇꯥꯏ ꯊꯪꯕ ꯀꯥꯗꯣ ꯑꯗꯨꯗ ꯑꯣꯏꯅ ꯂꯩꯔꯒꯦ, ꯅꯨꯃꯤꯠ ꯈꯔꯅꯤ ꯂꯩꯔꯒ ꯑꯩ ꯂꯥꯛꯆꯔꯒꯦ꯫ ꯀꯥꯗꯨ ꯄꯜꯂꯛꯄꯗ ꯑꯍꯜ ꯑꯗꯨꯅ ꯃꯇꯥꯏ ꯊꯪꯕ ꯀꯥ ꯍꯥꯏꯕ? ꯑꯍꯜꯗꯨꯒꯤ ꯈꯨꯝꯂꯛꯂꯤꯕ ꯋꯥꯍꯩꯗꯨꯗ ꯌꯨꯍꯦꯟꯕꯗꯤ ꯆꯤꯡꯅꯕ ꯐꯥꯎꯔꯤ꯫ ꯑꯗꯨꯕꯨ ꯃꯍꯥꯛ ꯋꯥꯍꯩ ꯑꯃꯇꯗꯤ ꯍꯥꯏꯗꯦ꯫ ꯄꯤꯕꯥꯔꯦꯜꯅ ꯏꯇꯥꯎ ꯀꯩꯗꯧꯔꯒꯦ ꯅꯪꯕꯣ? ꯉꯁꯥꯏꯗꯒꯤ ꯋꯥꯁꯨ ꯑꯃꯇ ꯉꯥꯡꯗꯦ, ꯅꯁꯥꯒ ꯅꯨꯡꯉꯥꯏꯇ꯭ꯔꯕ꯭ꯔꯣ? ꯌꯨꯍꯦꯟꯕꯁꯨ ꯋꯥ ꯂꯣꯠꯇꯨꯅ ꯈꯨꯝꯂꯛꯏ꯫ ꯀꯩꯁꯨ ꯇꯧꯗꯦꯗ ꯏꯇꯥꯎ, ꯏꯁꯥꯕꯨꯗꯤ ꯏꯅꯨꯡ ꯅꯨꯡꯉꯥꯏꯇꯕꯒꯨꯝ ꯇꯧꯏ꯫ ꯑꯗꯣ ꯏꯇꯥꯎ ꯅꯪꯅ ꯉꯁꯥꯏ ꯀꯥ ꯃꯅꯨꯡꯗ ꯎꯏ ꯍꯥꯏꯕꯗꯣ ꯑꯗꯨꯕꯨ ꯑꯁꯦꯡꯕ꯭ꯔꯣ? ꯐꯖꯅ ꯑꯃꯨꯛꯇꯪ ꯍꯥꯏꯌꯨ, ꯀꯔꯤ ꯎꯈꯤꯒꯦ? ꯈꯪꯗꯦꯗ ꯏꯇꯥꯎ, ꯀꯔꯤ ꯍꯥꯏꯗꯣꯏꯅꯣ? ꯉꯁꯥꯏ ꯑꯩꯅ ꯀꯥꯗꯨꯗ ꯏꯇꯣꯝꯇ ꯂꯩꯔꯤꯉꯩꯗꯅꯤ ꯀꯔꯤꯅꯣ ꯈꯪꯗꯕ ꯁꯥꯎꯟ ꯈꯔ ꯐꯪꯏ꯫ ꯑꯗꯨꯒ ꯉꯁꯥꯏ ꯋꯥꯂꯦꯠ ꯂꯧꯕ ꯆꯪꯕꯗꯁꯨ ꯎꯄꯨ ꯃꯔꯨꯝꯗꯨꯗ ꯃꯤꯒꯨꯝꯅ ꯇꯧꯕ ꯑꯃꯨꯕ ꯑꯃꯁꯨ ꯂꯩꯔꯝꯃꯤ꯫ ꯑꯗꯨꯕꯨ ꯄꯣꯏꯔꯩ ꯑꯩꯈꯣꯏꯅ ꯌꯦꯡꯕ ꯀꯥꯟꯗꯗꯤ ꯀꯔꯤꯁꯨ ꯂꯩꯔꯝꯗꯦ, ꯑꯩꯒꯤ ꯃꯤꯠꯃꯥꯡꯗ ꯈꯛꯇꯅꯤ ꯎꯔꯤꯁꯤ꯫ ꯀꯥꯗꯣ ꯇꯁꯦꯡꯅ ꯑꯩꯗꯤ ꯌꯥꯝꯅ ꯆꯤꯡꯅꯩ꯫ ꯑꯗꯨꯅ ꯏꯇꯥꯎ ꯅꯪꯅ ꯂꯩꯗꯧꯔꯤꯕ ꯀꯥꯁꯦ ꯀꯔꯤꯒꯨꯝꯕ ꯊꯧꯗꯣꯛ ꯑꯃꯗꯤ ꯊꯣꯛꯈꯤꯕ ꯃꯥꯜꯂꯤ꯫ ꯑꯍꯜ ꯑꯗꯨꯅꯁꯨ ꯃꯇꯝ ꯀꯨꯏꯅ ꯚꯔꯥ ꯁꯟꯗꯣꯛꯇ꯭ꯔꯤꯕꯗꯣ ꯃꯔꯝ ꯑꯃꯗꯤ ꯂꯩꯐꯝ ꯊꯣꯛꯏ꯫ ꯌꯨꯍꯦꯟꯕꯅ ꯊꯋꯥꯏ ꯋꯥꯖꯅ ꯇꯝꯂꯛꯂꯤꯕ ꯋꯥꯗꯨꯗ ꯄꯤꯕꯥꯔꯦꯜꯒ ꯄꯣꯏꯔꯩꯒꯗꯤ ꯊꯣꯏꯅ ꯍꯦꯟꯅ ꯈꯟꯖꯤꯟꯗꯅ ꯈꯨꯝꯂꯛꯏ꯫ ꯄꯤꯕꯥꯔꯦꯜꯅ ꯏꯇꯥꯎ ꯀꯔꯤꯁꯨ ꯂꯩꯔꯝꯃꯣꯏꯗ, ꯅꯪ ꯅꯁꯥꯁꯨ ꯅꯨꯡꯉꯥꯏꯇꯦ ꯍꯥꯏꯕꯗꯨꯗ ꯃꯗꯨꯒꯤ ꯅꯪꯒꯤ ꯋꯥꯈꯜꯅ ꯑꯣꯏꯔꯝꯒꯅꯤ꯫ ꯑꯗꯨꯝꯅ ꯋꯥꯔꯤ ꯁꯥꯟꯅꯅ ꯂꯥꯛꯄꯅ ꯃꯈꯣꯏꯁꯨ ꯃꯈꯣꯏꯒꯤ ꯈꯨꯜꯗꯨ ꯌꯧꯁꯤꯜꯂꯛꯂꯤ꯫ ꯃꯈꯣꯏꯅ ꯌꯧꯔꯛꯄ ꯃꯇꯝꯗꯗꯤ ꯅꯨꯃꯤꯠꯁꯨ ꯄꯨꯡꯇꯥ ꯇꯥꯔꯝꯃꯤ꯫ ꯒꯥꯔꯤꯗꯒꯤ ꯀꯨꯝꯊꯔꯛꯇꯨꯅ ꯃꯥꯒꯤ ꯃꯌꯨꯝꯂꯣꯝꯗ ꯆꯪꯅꯈ꯭ꯔꯦ꯫ ꯌꯨꯝ ꯌꯧꯕꯒ ꯌꯨꯍꯦꯟꯕꯗꯤ ꯐꯃꯨꯡꯗꯨꯗ ꯂꯣꯡ ꯍꯤꯞꯊꯗꯨꯅ ꯉꯁꯥꯏ ꯃꯥꯅ ꯊꯦꯡꯅꯈꯤꯕꯁꯤꯡꯗꯣ ꯅꯤꯡꯁꯤꯡꯗꯨꯅ ꯂꯩꯔꯤ꯫ ꯋꯥꯈꯜꯗꯁꯨ ꯑꯁꯨꯝꯅ ꯈꯜꯂꯤ, ꯑꯩꯅ ꯉꯁꯥꯏ ꯎꯈꯤꯕꯁꯤꯡꯗꯨꯕꯨ ꯀꯔꯤꯅꯣ? ꯋꯥꯈꯜꯗ ꯖꯥꯠ ꯀꯌꯥ ꯑꯃ ꯈꯜꯂꯤ꯫
Numidaangi pung mapal tarakpa adwaida antana tumthaba yabra yengi haidana ngayak hipthai. Pung 12 tarakpa adwaidani mana wakhalda pangkhanna khanjinduna tumkhibana. Mamangduda ma kari-karino akiba saktam kaya mo uri. Ikhang-khang na mamisu sat panglaki. Mamit panglaka matamdudadi ngasay thalama maydusu mutu na layramlay. Machildasu soli. Askayno, huski mangdubo. Adum na hayna kadugi akoybadasu koyeng-yengaklay. May nagamambane akibasu sum-sum helakli. Kina tap na mapabu kawrakli. Pabung. Mana adum na hanjin kauribado taraduna. Tangnaba kadomda tumliba mapabung sukumai. Ibunga, kaidoragin nangba. Pabo, may suyam na mami. Aduga ay isa suyam na ngaytre. Kendalgumba matang tanbiyo. Machana adum na hayrakpadagi. Mapabung tombasu kendal na matsamkhatuna. Matsagi kadomda tanbirami. Tombasu magi kada sangduna mong hiptakri. Yuhin basumaido thalakpadagi. Masado wakal karadi ingtakri. Asumna masuodo magtungkri. Matanggi numitni ayukta mamanaba makoy ahum amuk punduna wari khara sanari. Yuhin manangarang mamangda ukiba singdo pibarelga poirega da suhairi. Poireina. Itaw, ngarang digini nangna kari no punguda ui haido. Amuktang pajana doktorara kainong yengto. Natradina nang ngawduna gasat kidaw mali. Poiregi wahaiduda yuhin bakhara serious wain hairi. Itaw, nakoy-nadi ay na hayribawa sida tasadriba. Adubo kay sukaydi. Adu itaw pibarel. Nang nalaygaduriba kado. Nang nasatringayda. Nang amuktang padsana wakal kantago. Itaw, kay sutawruida. Nang na pangkanda kanjin tawri. Yuhen basu pibarel gi wahayduda wa makakari su takidri. Pibarel na. Adu itaw. Handak ay nasatringay sida ay koy saksara matang saminasi. Asum na makoy su wari khara sanaraba matung. Numito madi hoksin kay. Matamgi kongsa na liya palayta na chatpana pibarel na hayeng chatlani haybaduda. Nga siri makoy pundo na. Pibarel salam dayi ni haydana sakpun na chaminarami. Matanggi ayuni. Pibarel chatnaba taurang pumbaloy. Poirega yuhin baga sulak tu na layri. Pibarel gi mama shanana. Ibungo yuhin ba, poirega, nakoy anisu nataw sitin bakhara yawgdana. Yuhin ba di tan na layri ngay duda, shanana ga adum na hayrak pa duda di wa taydok tu na kumakli. Ima, aydo sa tabayada ba tabag amalay? Aduna tin ba di yawra royki? Ise hoy pare dudi nataw poiray oy na mayaw jarasani. Yuhin man na pibarel da among onsen na. Itaw, ay di nung ma nang ginakto oy nalaglag. Hoy itaw, adudi ay muksalukigi. Asum na poiray suyaw raduna. Driver amadi sanagal oy na pibarel butin batchat kay. Yuhin ba di makway na chatki wa may kayadom da liap to na yeng dun lihori. Sumlak pa na makway suyaw raduna. Ahal yumbuududagi sanana so lauraduna kado thong hangdokli. Poirayamadi driver ni paadugana. Pibarelgi potsay singadusu manungda punna pushanduna mafam chana tamli. Ngay haki matong potsay singadusu loisen baloyri. Poiraya yengduna sanana. Hibongo poiraya. Nga sidi na tao si ahan balayba ga oire. Matom talayba sinungay laroy. Aduna imane numit marini mangani mafam masida layrage. Nakoy ani suwaram lani. Ado na nakoy sutien kini. Hana na bataw saro. Sana na adum na haibadagi. Poirey amadi lakmi na riba driver ni pa aduga loy na nahankay. Numidahangi matam ni. Sag ising tuk laba matum. Tumlamdagi matam duda. Sana na pibarel da. Wa kara haiba horakli. Sana na imagi piba. Barada layba hay sidi. Sag na sana tong zaraga. College chatpa nang nabasu honagadabani. Tabak kuding magnasana nang nabaloy na honagadabani ko. Sumna sana na wa kaya mahayri. Numit kar ni su hausinki. Mari ni suban numit to ni. Sana na. Ibo nga. Hayeng di ima su set lagi. Nang su faja na layo ko. Hoy ma.
ꯑꯗꯨꯝꯅ ꯋꯥꯔꯤ ꯁꯥꯟꯅꯔꯤꯉꯩ ꯊꯪꯅꯕ ꯀꯥꯗꯣꯝꯗ ꯑꯇꯣꯞꯄ ꯅꯤꯄꯥ ꯑꯃꯁꯨ ꯂꯩꯅꯤ ꯍꯥꯏꯗꯨꯅ ꯂꯥꯛꯂꯤ꯫ ꯅꯤꯄꯥ ꯑꯗꯨꯅ ꯊꯪꯅꯕ ꯀꯥꯗꯨꯗ ꯂꯩꯕꯗꯒꯤ ꯁꯅꯥꯁꯨ ꯋꯥꯍꯩ ꯈꯔ ꯍꯥꯏꯔꯤ꯫ ꯍꯧꯖꯤꯛꯇꯤ ꯅꯈꯣꯏ ꯑꯅꯤ ꯁꯨꯔꯕꯅꯤꯅ ꯐꯖꯅ ꯂꯩꯃꯤꯟꯅꯔꯣ꯫ ꯑꯋꯥꯠ ꯑꯄꯥ ꯂꯩꯕ ꯃꯇꯝꯗꯁꯨ ꯅꯈꯣꯏ ꯑꯅꯤ ꯇꯥꯊꯣꯛ ꯇꯥꯁꯤꯟ ꯇꯧꯅꯔꯣ꯫ ꯏꯃꯥꯁꯨ ꯍꯌꯦꯡ ꯑꯌꯨꯛ ꯉꯟꯅ ꯍꯟꯈ꯭ꯔꯒꯦ꯫ ꯑꯁꯨꯝꯅ ꯋꯥꯍꯩ ꯈꯔ ꯁꯤꯟꯅꯔꯝꯂꯒ ꯃꯊꯪꯒꯤ ꯑꯌꯨꯛꯇ ꯁꯅꯥꯁꯨ ꯃꯌꯨꯝ ꯑꯗꯣꯝꯗ ꯍꯟꯈ꯭ꯔꯦ꯫ ꯄꯤꯕꯥꯔꯦꯜꯁꯨ ꯃꯥꯒꯤ ꯀꯥ ꯊꯪꯅꯅ ꯂꯩꯔꯤꯕ ꯅꯤꯄꯥ ꯑꯗꯨꯒ ꯃꯔꯛ ꯃꯔꯛꯇ ꯋꯥꯔꯤ ꯑꯗꯨꯝ ꯁꯥꯟꯅꯩ, ꯇꯥꯊꯣꯛ ꯇꯥꯁꯤꯟ ꯀꯌꯥ ꯑꯃꯁꯨ ꯇꯧꯅꯩ꯫ ꯅꯨꯃꯤꯗꯥꯡꯒꯤ ꯃꯇꯝꯅꯤ꯫ ꯄꯤꯕꯥꯔꯦꯜ ꯆꯥꯛ ꯇꯣꯛꯂꯕ ꯃꯇꯨꯡ ꯂꯥꯏꯔꯤꯛ ꯄꯥꯔꯒ ꯂꯩꯔꯤ꯫ ꯂꯥꯏꯔꯤꯛ ꯄꯥꯅ ꯄꯥꯅ ꯄꯨꯡ 12 ꯈꯔ ꯍꯦꯟꯖꯤꯜꯂꯛꯂꯤ꯫ ꯑꯗꯨꯝꯅ ꯂꯩꯔꯤꯉꯩ ꯇꯥꯟꯖꯥꯗꯨꯗ ꯉꯥꯜꯂꯝꯕ ꯃꯩꯗꯨꯁꯨ ꯐꯨꯠ ꯃꯨꯠꯈꯤ꯫ ꯅꯨꯃꯤꯠꯇꯣ ꯑꯇꯤꯌꯥ ꯄꯨꯝꯕꯁꯨ ꯅꯣꯡ ꯈꯔ ꯈꯔ ꯑꯗꯨꯃꯛ ꯃꯪꯗꯨꯅ ꯂꯩ꯫ ꯅꯨꯡꯁꯤꯠꯁꯨ ꯂꯤꯔꯤ ꯂꯤꯔꯤ ꯑꯗꯨꯝ ꯁꯤꯠꯂꯤ꯫ ꯃꯩ ꯃꯨꯠꯈ꯭ꯔꯦ ꯍꯥꯏꯗꯅ ꯇꯦꯕꯜꯗ ꯂꯩꯔꯤꯕ ꯃꯩꯈꯦꯠꯇꯨ ꯈꯦꯠꯇꯨꯅ ꯀꯦꯟꯗꯜ ꯑꯃ ꯆꯪꯈꯠꯇꯨꯅ ꯊꯥꯜꯂꯤ꯫ ꯑꯗꯨꯝꯅ ꯊꯥꯜꯂꯕ ꯃꯇꯨꯡ ꯂꯥꯏꯔꯤꯛ ꯄꯥꯕ ꯑꯃꯨꯛ ꯍꯧꯔꯛꯂꯤ꯫ ꯑꯁꯨꯝꯅ ꯁꯨꯝ ꯄꯥꯔꯛꯄꯅ ꯄꯨꯡ 12 ꯇꯥꯁꯤꯜꯂꯛꯂꯝꯃꯤ꯫ ꯃꯇꯝ ꯑꯁꯤꯗ ꯊꯣꯡꯒꯥꯜꯗ ꯍꯨꯏ ꯈꯔꯅ ꯀꯞꯅ ꯀꯞꯅ ꯆꯦꯟꯕ ꯃꯈꯣꯜ ꯈꯔ ꯇꯥꯕ ꯍꯧꯔꯛꯂꯤ꯫ ꯑꯗꯨꯝꯅ ꯃꯈꯣꯜꯁꯤꯡꯗꯨ ꯇꯥꯕꯗꯒꯤ ꯂꯥꯏꯔꯤꯛ ꯄꯥꯔꯝꯂꯤꯕꯗꯨ ꯂꯦꯞꯇꯨꯅ ꯃꯥꯒꯤ ꯊꯣꯡꯒꯤ ꯊꯣꯡꯅꯥꯎꯗꯨ ꯍꯥꯡꯗꯣꯛꯇꯨꯅ ꯌꯦꯡꯂꯨꯕꯗ ꯂꯝꯕꯤ ꯑꯁꯣꯝꯗ ꯀꯅꯥꯒꯨꯝꯕ ꯑꯃ ꯃꯈꯨꯠꯇ ꯃꯩꯒꯨꯝꯕ ꯑꯃ ꯄꯥꯏꯗꯨꯅ ꯍꯪꯒꯠ ꯍꯟꯗꯥ ꯆꯠꯂꯤꯕꯗꯨ ꯎꯔꯦ꯫ ꯅꯨꯄꯥꯔ ꯅꯨꯄꯤꯔ ꯍꯥꯏꯕꯗꯤ ꯃꯌꯦꯛ ꯁꯦꯡꯅ ꯎꯗꯦ꯫ ꯂꯩꯔꯤꯕ ꯍꯨꯏꯁꯤꯡꯗꯨꯁꯨ ꯀꯞꯄ ꯂꯦꯞꯇꯦ꯫ ꯑꯗꯨꯝꯅ ꯉꯥꯏꯍꯥꯛ ꯌꯦꯡꯂꯝꯂꯕ ꯃꯇꯨꯡꯗ ꯊꯣꯡꯅꯥꯎ ꯑꯗꯨ ꯑꯃꯨꯛ ꯂꯣꯟꯁꯤꯜꯂꯤ꯫ ꯑꯗꯨꯒ ꯐꯃꯨꯡꯗꯨꯗ ꯍꯤꯞꯊꯗꯨꯅ ꯇꯨꯝꯒꯦ ꯍꯥꯏꯗꯨꯅ ꯇꯧꯔꯤꯉꯩ ꯉꯁꯥꯏ ꯃꯈꯩ ꯃꯪꯂꯝꯕ ꯅꯣꯡꯁꯨ ꯆꯨꯊꯕ ꯍꯧꯔꯛꯂꯤ꯫ ꯊꯣꯡꯒꯥꯜ ꯑꯗꯣꯝꯗꯅ ꯍꯨꯏꯁꯤꯡꯗꯨꯁꯨ ꯂꯦꯞꯄ ꯂꯩꯇꯅ ꯀꯞꯄ ꯈꯣꯡꯕ ꯀꯌꯥ ꯑꯃ ꯇꯧꯔꯤ꯫ ꯊꯪꯅꯕ ꯀꯥꯗ ꯇꯨꯝꯂꯤꯕ ꯅꯤꯄꯥ ꯑꯗꯨ ꯇꯨꯝꯈ꯭ꯔꯕꯔꯥ ꯍꯥꯏꯗꯅ ꯀꯧꯔꯛꯏ꯫ "ꯏꯇꯥꯎ ꯁꯅꯥꯊꯣꯏ, ꯁꯅꯥꯊꯣꯏ!" ꯁꯅꯥꯊꯣꯏꯁꯨ ꯇꯥꯔꯗꯨꯅ ꯈꯨꯝꯃꯛꯂꯤ꯫ "ꯍꯥꯎ, ꯀꯩꯗꯧꯔꯦ ꯏꯇꯥꯎ?" "ꯀꯩꯁꯨ ꯇꯧꯗꯦꯗ, ꯁꯨꯝ ꯇꯨꯝꯂꯕ꯭ꯔꯥ ꯍꯥꯏꯗꯨꯅ ꯀꯧꯕꯅꯤ." "ꯑꯩꯗꯤ ꯇꯨꯝꯃꯨꯔꯦ ꯏꯇꯥꯎ, ꯊꯦꯡꯉꯦ, ꯅꯪꯁꯨ ꯇꯨꯝꯅꯕ ꯇꯧꯔꯣ." "ꯑꯗꯣ ꯑꯩꯗꯤ ꯇꯨꯝꯃꯦꯀꯣ ꯏꯇꯥꯎ." ꯋꯥꯍꯩ ꯈꯔꯗꯨ ꯍꯥꯏꯔꯝꯗꯨꯅ ꯁꯅꯥꯊꯣꯏꯁꯨ ꯑꯃꯨꯛ ꯇꯨꯝꯊꯈ꯭ꯔꯦ꯫ ꯑꯗꯨꯕꯨ ꯄꯤꯕꯥꯔꯦꯜꯗꯤ ꯇꯨꯝꯊꯕ ꯌꯥꯗ꯭ꯔꯤ꯫ ꯃꯇꯝꯗꯨꯗ ꯌꯨꯍꯦꯟꯕꯅ ꯍꯥꯏꯔꯛꯈꯤꯕ ꯋꯥꯗꯨ ꯅꯤꯡꯁꯤꯡꯂꯛꯂꯤ꯫ ꯌꯨꯍꯦꯟꯕꯅ ꯋꯥꯔꯦꯞ ꯂꯧꯕ ꯆꯪꯕ ꯃꯇꯝꯗ ꯎꯄꯨ ꯃꯔꯨꯝꯗ ꯀꯔꯤꯒꯨꯝꯕ ꯑꯃꯨꯕ ꯑꯃ ꯐꯝꯗꯨꯅ ꯂꯩꯔꯝꯃꯤ ꯍꯥꯏꯕꯗꯨ꯫ ꯄꯤꯕꯥꯔꯦꯜ ꯃꯤꯠꯀꯨꯞ ꯑꯗꯨꯗ ꯈꯪꯅꯤꯡ ꯅꯤꯡꯁꯤꯡꯉꯛꯏ꯫ ꯃꯗꯨ ꯅꯤꯡꯁꯤꯡꯂꯛꯄꯗ ꯃꯁꯥꯗꯨ ꯑꯀꯤꯕ ꯈꯔ ꯈꯔ ꯐꯥꯎꯕ ꯍꯧꯔꯛꯏ꯫ ꯑꯗꯨꯅ ꯀꯥꯗꯨꯒꯤ ꯑꯀꯣꯏꯕꯗꯨ ꯀꯣꯏꯌꯦꯡ ꯌꯦꯡꯉꯛꯏ꯫ ꯊꯥꯜꯂꯤꯕ ꯀꯦꯟꯗꯜꯗꯨꯁꯨ ꯂꯣꯏꯁꯤꯜꯂꯛꯀꯗꯧꯔꯤ꯫ ꯆꯨꯔꯤꯕ ꯅꯣꯡꯗꯨꯁꯨ ꯂꯦꯞꯄ ꯂꯩꯇꯅ ꯑꯈꯥꯛ ꯑꯔꯥꯎ ꯀꯌꯥꯒ ꯂꯣꯏꯅꯗꯨꯅ ꯖꯝ ꯖꯝ ꯆꯨꯔꯤ꯫ ꯀꯤꯅ ꯀꯤꯅ ꯀꯦꯟꯗꯜ ꯂꯣꯏꯈꯤꯗꯧꯔꯦ ꯍꯥꯏꯗꯅ ꯐꯃꯨꯡꯗꯨꯗꯒꯤ ꯐꯠ ꯀꯨꯝꯊꯗꯨꯅ ꯀꯦꯟꯗꯜ ꯑꯃ ꯆꯪꯈꯠꯂꯤ꯫ ꯑꯗꯨꯝꯅ ꯆꯪꯈꯠꯂꯝꯂꯒ ꯐꯃꯨꯡꯗ ꯍꯦꯛ ꯀꯥꯈꯠꯀꯦ ꯇꯧꯕꯒ ꯃꯥꯒꯤ ꯇꯨꯡ ꯑꯗꯣꯝꯗ ꯂꯩꯔꯤꯕ ꯎꯄꯨ ꯃꯊꯛ ꯑꯗꯨꯗꯒꯤ ꯄꯣꯞ ꯂꯥꯎꯅ ꯀꯔꯤꯅꯣꯃ ꯇꯥꯔꯛꯏ꯫ ꯃꯈꯣꯜꯗꯨ ꯇꯥꯕꯗ ꯄꯤꯕꯥꯔꯦꯜ ꯏꯈꯪ ꯈꯪꯗꯨꯅ ꯃꯃꯥꯏ ꯁꯠ ꯂꯩꯊꯣꯛꯇꯨꯅ ꯀꯔꯤꯅꯣ ꯍꯥꯏꯗꯅ ꯌꯦꯡꯂꯤ꯫ ꯑꯗꯨꯕꯨ ꯀꯔꯤꯁꯨ ꯇꯥꯕꯗꯤ ꯎꯗꯦ꯫ ꯍꯧꯖꯤꯛꯇ ꯃꯈꯣꯜ ꯑꯃ ꯇꯥꯈ꯭ꯔꯒ ꯀꯔꯤꯁꯨ ꯂꯩꯔꯝꯗꯕꯁꯤꯗ ꯄꯤꯕꯥꯔꯦꯜ ꯑꯀꯤꯕ ꯁꯨꯝ ꯍꯦꯜꯂꯛꯇꯨꯅ ꯁꯅꯥꯊꯣꯏꯕꯨ ꯀꯟꯅ ꯀꯧꯔꯛꯏ꯫ ꯁꯅꯥꯊꯣꯏꯁꯨ ꯄꯤꯕꯥꯔꯦꯜꯅ ꯑꯗꯨꯝꯅ ꯄꯥꯈꯠꯅ ꯀꯟꯅ ꯀꯟꯅ ꯀꯧꯔꯛꯄꯒꯤ ꯈꯣꯟꯖꯦꯜꯗꯨ ꯇꯥꯕꯗꯒꯤ ꯃꯥꯁꯨ ꯍꯧꯒꯠꯂꯗꯨꯅ ꯃꯥꯒꯤ ꯀꯥꯗꯨꯗꯒꯤ ꯊꯣꯛꯂꯛꯇꯨꯅ ꯄꯤꯕꯥꯔꯦꯜꯒꯤ ꯀꯥꯒꯤ ꯊꯣꯡꯗꯨ ꯊꯤꯟꯅ ꯊꯤꯟꯅ ꯄꯤꯕꯥꯔꯦꯜꯕꯨ ꯀꯧꯔꯛꯂꯤ꯫ "ꯏꯇꯥꯎ, ꯏꯇꯥꯎ, ꯀꯩꯗꯧꯔꯒꯦ ꯅꯪꯕꯣ? ꯊꯣꯡꯁꯤ ꯍꯥꯡꯉꯣ." ꯄꯤꯕꯥꯔꯦꯜꯁꯨ ꯐꯃꯨꯡꯗꯨꯗꯒꯤ ꯊꯨꯅ ꯀꯨꯝꯊꯔꯛꯇꯨꯅ ꯊꯣꯡꯗꯨ ꯍꯥꯡꯗꯣꯛꯏ꯫ ꯊꯣꯡꯗꯨ ꯍꯦꯛ ꯍꯥꯡꯗꯣꯛꯄꯒ ꯁꯅꯥꯊꯣꯏꯒꯤ ꯇꯨꯡꯗ ꯃꯃꯤ ꯁꯥꯃꯤꯑꯣꯏ ꯃꯨꯁꯤꯟ ꯃꯨꯕ ꯑꯃ ꯂꯦꯞꯂꯒ ꯂꯩꯔꯝꯃꯤ꯫ ꯃꯗꯨ ꯑꯃꯨꯛ ꯎꯕꯗꯒꯤ ꯄꯤꯕꯥꯔꯦꯜ ꯄꯥꯈꯠꯅ ꯀꯟꯅ ꯂꯥꯎꯔꯝꯗꯨꯅ ꯑꯃꯨꯛ ꯆꯦꯟꯁꯤꯜꯂꯛꯏ꯫ ꯁꯅꯥꯊꯣꯏꯁꯨ ꯄꯤꯕꯥꯔꯦꯜꯅ ꯑꯗꯨꯝꯅ ꯄꯥꯈꯠꯅ ꯂꯥꯎꯔꯒ ꯆꯦꯟꯁꯤꯟꯈꯤꯕꯗꯨ ꯎꯔꯒ ꯃꯥꯁꯨ ꯊꯨꯅ ꯀꯥꯗꯨꯗ ꯆꯪꯁꯤꯜꯂꯛꯇꯨꯅ ꯊꯣꯡꯗꯨ ꯊꯨꯅ ꯂꯣꯟꯁꯤꯟꯗꯨꯅ ꯄꯤꯕꯥꯔꯦꯜꯒꯤ ꯃꯅꯥꯛꯇ ꯆꯪꯉꯛꯏ꯫ ꯄꯤꯕꯥꯔꯦꯜꯗꯤ ꯀꯤꯅ ꯐꯃꯨꯡ ꯑꯗꯨꯗ ꯀꯥꯈꯠꯇꯨꯅ ꯂꯩꯔꯝꯂꯤ꯫ ꯁꯅꯥꯊꯣꯏꯁꯨ ꯐꯝꯊꯔꯛꯇꯨꯅ ꯄꯤꯕꯥꯔꯦꯜꯗ ꯌꯦꯡꯗꯨꯅ ꯍꯥꯏꯔꯛꯂꯤ꯫ "ꯀꯩꯗꯧꯔꯤ ꯏꯇꯥꯎ? ꯅꯪꯅ ꯑꯗꯨꯛ ꯌꯥꯝꯅ ꯄꯥꯈꯠꯂꯤꯕꯗꯨꯕꯣ? ꯀꯔꯤ ꯎꯔꯨꯔꯒꯦ ꯅꯪꯕꯣ?" ꯄꯤꯕꯥꯔꯦꯜꯁꯨ ꯀꯤꯅ ꯀꯤꯅ ꯍꯥꯏꯔꯛꯏ꯫ "ꯏꯇꯥꯎ, ꯑꯩ ꯌꯥꯝ ꯀꯤꯔꯤ. ꯑꯩꯒꯤ ꯀꯥꯁꯦ ꯀꯩꯅꯣꯃ ꯇꯧꯏ." "ꯐꯔꯦꯁꯦ, ꯑꯗꯣ ꯅꯪꯅ ꯎꯔꯤꯗꯣ ꯀꯔꯤꯅꯣ?" "ꯏꯇꯥꯎ, ꯀꯔꯤ ꯍꯥꯏꯗꯣꯏꯅꯣ ꯈꯪꯗꯦ.
ꯑꯩꯒꯤ ꯀꯥꯁꯦ ꯇꯝꯅꯕꯒꯨꯝ ꯇꯧꯏ ꯑꯗꯨꯒ ꯍꯧꯖꯤꯛ ꯑꯩꯅ ꯊꯣꯡ ꯍꯥꯡꯗꯣꯛꯄ ꯃꯇꯝꯗꯨꯗꯁꯨ ꯅꯪꯒꯤ ꯇꯨꯡꯗꯨꯗꯅꯤ ꯃꯃꯤ ꯁꯥꯃꯤ ꯑꯃꯨꯕ ꯑꯃ ꯂꯦꯞꯇꯨꯅ ꯂꯩꯔꯝꯕ ꯋꯥꯍꯩꯗꯨ ꯇꯥꯕꯗ ꯁꯅꯥꯊꯣꯏꯁꯨ ꯉꯛꯅ ꯍ ꯀꯩꯅꯣ ꯍꯥꯏꯁꯤꯕꯨ ꯏꯇꯥꯎ ꯑꯗꯨꯗꯤ ꯑꯃꯨꯛ ꯌꯦꯡꯂꯨꯁꯤꯜꯂꯛꯑꯣ ꯃꯁꯥꯗꯨ ꯑꯀꯤꯕ ꯌꯥꯎꯗꯅ ꯍꯥꯏꯔꯛꯂꯤꯕ ꯁꯅꯥꯊꯣꯏꯒꯤ ꯋꯥꯗꯨꯗ ꯄꯤꯕꯥꯔꯦꯜꯅ ꯀꯩꯅꯣ ꯏꯇꯥꯎ ꯑꯩꯗꯤ ꯌꯦꯡꯕ ꯉꯝꯃꯣꯏ ꯑꯗꯨꯒ ꯅꯪꯁꯨ ꯊꯣꯛꯈꯤꯅꯨ ꯑꯩꯅ ꯍꯥꯏꯔꯤꯁꯦ ꯅꯪꯅ ꯊꯥꯖꯗ꯭ꯔꯒ ꯀꯩꯅꯣꯝꯃ ꯌꯦꯡꯉꯨ ꯂꯥꯎ ꯊꯣꯡꯅꯥꯎ ꯂꯩꯔꯤꯕ ꯑꯗꯣꯝꯗ ꯄꯤꯕꯥꯔꯦꯜꯅ ꯁꯅꯥꯊꯣꯏꯕꯨ ꯆꯤꯡꯂꯛꯏ ꯑꯗꯨꯒ ꯊꯣꯡꯅꯥꯎ ꯑꯗꯨ ꯍꯥꯡꯗꯣꯛꯇꯨꯅ ꯃꯄꯥꯜ ꯑꯗꯣꯝꯗ ꯌꯦꯡꯍꯜꯂꯤ ꯌꯦꯡꯉꯨꯇꯨ ꯎꯔꯕ꯭ꯔꯥ ꯑꯁꯨꯛ ꯊꯦꯡꯂꯀꯥꯟꯁꯤꯗ ꯂꯝꯕꯤ ꯁꯣꯝꯗ ꯀꯅꯥꯒꯨꯝꯕ ꯑꯃ ꯆꯠꯂꯤꯕꯁꯦ ꯁꯅꯥꯊꯣꯏꯁꯨ ꯄꯤꯕꯥꯔꯦꯜꯅ ꯍꯥꯏꯔꯤꯕ ꯃꯥꯏꯀꯩ ꯑꯗꯣꯝꯗ ꯌꯦꯡꯉꯤ ꯎꯔꯦ ꯃꯥꯁꯨ ꯂꯝꯕꯤ ꯃꯄꯥꯜ ꯑꯗꯨꯗ ꯅꯨꯄꯤꯔ ꯅꯤꯄꯥꯔ ꯈꯪꯗꯕ ꯑꯃ ꯍꯪꯒꯠ ꯍꯟꯗꯥ ꯆꯠꯄꯗꯨ ꯎꯔꯤ ꯃꯗꯨ ꯌꯦꯡꯅ ꯌꯦꯡꯅ ꯁꯅꯥꯊꯣꯏꯅ ꯑꯃꯨꯛ ꯍꯥꯏꯔꯛꯏ ꯀꯩꯅꯣ ꯏꯇꯥꯎꯁꯤꯗꯤ ꯈꯪꯗꯦ ꯏꯇꯥꯎ ꯉꯔꯥꯡ ꯅꯍꯥꯟꯗꯒꯤꯅꯤ ꯑꯁꯨꯝꯅ ꯑꯩꯅ ꯎꯔꯤꯁꯤ ꯑꯩ ꯌꯥꯝ ꯀꯤꯔꯦ ꯑꯁ ꯅꯤꯄꯥ ꯃꯥꯟꯗꯦꯗ ꯏꯇꯥꯎ ꯑꯩ ꯂꯩꯔꯤꯁꯤꯗꯤ ꯑꯩꯒ ꯄꯨꯟꯅ ꯂꯩꯔꯁꯤ ꯂꯥꯛꯑꯣ ꯑꯩꯒꯤ ꯀꯥꯗ ꯊꯣꯡ ꯂꯣꯟꯁꯤꯜꯂꯨꯔꯁꯤ ꯑꯗꯨꯒ ꯅꯪꯒꯤ ꯀꯥꯁꯤꯗ ꯄꯨꯟꯅ ꯂꯩꯁꯤ ꯑꯗꯨꯝꯅ ꯍꯥꯏꯅꯗꯨꯅ ꯃꯈꯣꯏ ꯑꯅꯤꯁꯨ ꯊꯣꯔꯛꯂꯤ ꯑꯗꯨꯒ ꯁꯅꯥꯊꯣꯏꯒꯤ ꯀꯥꯒꯤ ꯊꯣꯡꯗꯨ ꯂꯣꯟꯁꯤꯜꯂꯝꯗꯨꯅ ꯄꯤꯕꯥꯔꯦꯜꯒꯤ ꯀꯥꯗꯨꯗ ꯃꯈꯣꯏ ꯑꯅꯤ ꯄꯨꯟꯅ ꯐꯃꯨꯡꯗꯨꯗ ꯂꯩꯔꯤ ꯂꯩꯅ ꯂꯩꯅ ꯋꯥꯔꯤꯁꯨ ꯁꯥꯟꯅꯔꯤ ꯁꯅꯥꯊꯣꯏꯅ ꯏꯇꯥꯎ ꯍꯧꯖꯤꯛꯇꯤ ꯑꯩꯈꯣꯏ ꯑꯅꯤ ꯁꯨꯔꯕꯅꯤꯅ ꯀꯔꯤꯁꯨ ꯇꯧꯔꯔꯣꯏ ꯉꯥꯏꯍꯥꯛ ꯇꯨꯝꯅꯕ ꯇꯧꯁꯤ ꯁꯅꯥꯊꯣꯏꯅ ꯍꯥꯏꯕꯗꯒꯤ ꯃꯈꯣꯏ ꯑꯅꯤꯁꯨ ꯐꯃꯨꯡꯗꯨꯗ ꯍꯤꯞꯊꯔꯛꯏ ꯑꯗꯨꯝꯅ ꯍꯤꯞꯅ ꯍꯤꯞꯅ ꯁꯅꯥꯊꯣꯏꯅ ꯑꯗꯨ ꯏꯇꯥꯎ ꯅꯪꯅ ꯉꯁꯥꯏ ꯍꯥꯏꯕ ꯑꯩꯒꯤ ꯇꯨꯡꯗ ꯑꯃꯨꯕ ꯑꯃ ꯂꯦꯞꯄ ꯎꯏ ꯍꯥꯏꯕꯗꯣ ꯑꯗꯨꯕꯨ ꯇꯁꯦꯡꯅ ꯆꯨꯝꯂꯕ꯭ꯔꯅꯦ ꯍꯣꯏ ꯆꯨꯝꯃꯤ ꯏꯇꯥꯎ ꯑꯁꯦꯡꯕꯅꯤ ꯑꯩꯒꯤ ꯏꯃꯤꯠꯁꯤꯅ ꯇꯁꯦꯡꯅ ꯎꯍꯧꯔꯕꯅꯤ ꯅꯪꯅ ꯑꯁꯤ ꯎꯏ ꯍꯥꯏꯔꯤꯕꯁꯤ ꯉꯁꯤ ꯈꯛꯇꯃꯛ ꯎꯕ꯭ꯔꯥ ꯅꯠꯇ꯭ꯔꯒꯅ ꯃꯃꯥꯡꯗꯁꯨ ꯎꯈꯤꯕ꯭ꯔꯣ ꯎꯕꯗꯤ ꯉꯁꯤꯅ ꯑꯍꯥꯟꯕꯅꯤ ꯑꯗꯨꯕꯨ ꯑꯩꯒꯤ ꯏꯃꯥꯟꯅꯕ ꯑꯃꯗꯤ ꯚꯔꯥꯁꯤ ꯌꯦꯡꯕ ꯂꯥꯛꯄ ꯑꯍꯥꯟꯕ ꯅꯨꯃꯤꯠꯇ ꯃꯥꯅꯗꯤ ꯀꯥꯁꯤꯗ ꯀꯔꯤꯒꯨꯝꯕ ꯈꯔꯗꯤ ꯊꯦꯡꯅꯈꯤ ꯍꯥꯏ ꯑꯗꯨꯕꯨ ꯅꯨꯃꯤꯠꯇꯨꯗꯗꯤ ꯑꯩꯈꯣꯏꯅ ꯊꯥꯖꯔꯨꯗꯦ ꯃꯥꯅ ꯍꯥꯏꯔꯛꯄ ꯋꯥꯁꯤꯡꯗꯣ ꯊꯣꯏꯅ ꯍꯦꯟꯅ ꯈꯟꯖꯤꯜꯂꯨꯗꯦ ꯑꯗꯨꯕꯨ ꯃꯥꯅ ꯍꯟꯖꯤꯟ ꯍꯟꯖꯤꯟꯗ ꯍꯥꯏꯖꯈꯤꯕꯅꯤ ꯇꯁꯦꯡꯅ ꯀꯥꯁꯦ ꯀꯔꯤꯒꯨꯝꯕ ꯑꯃꯗꯤ ꯁꯣꯏꯗꯅ ꯂꯩꯔꯝꯒꯅꯤ ꯑꯩꯁꯨ ꯆꯤꯡꯅꯕ ꯐꯥꯎꯔꯦ ꯆꯨꯝꯃꯤ ꯏꯇꯥꯎ ꯑꯩꯁꯨ ꯑꯗꯨꯝꯅ ꯈꯜꯂꯤꯕꯅꯤ ꯑꯗꯨꯝꯅ ꯋꯥꯔꯤ ꯁꯥꯟꯅꯔꯤꯉꯩ ꯃꯤꯠꯀꯨꯞꯇꯨꯗ ꯄꯤꯕꯥꯔꯦꯜꯅ ꯂꯥꯏꯔꯤꯛ ꯄꯥꯔꯝꯂꯤꯕ ꯇꯦꯕꯜꯗꯨ ꯃꯁꯥ ꯃꯇꯣꯝꯇ ꯅꯣꯝꯂꯛꯂꯤ ꯇꯥꯔꯛꯂꯤꯕ ꯃꯈꯣꯜ ꯑꯗꯨꯒꯤ ꯃꯥꯏꯀꯩꯗꯗꯤ ꯌꯦꯡꯂꯨꯕ ꯇꯧꯗꯅ ꯄꯤꯕꯥꯔꯦꯜꯅ ꯍꯥꯏꯔꯛꯏ ꯏꯇꯥꯎ ꯀꯔꯤ ꯃꯈꯣꯜ ꯑꯣꯏꯔꯤꯖꯥꯠꯅꯣ ꯇꯥꯔꯤꯁꯤꯕꯣ ꯑꯩꯁꯨ ꯈꯪꯗꯦ ꯏꯇꯥꯎ ꯑꯃꯨꯛꯇ ꯌꯦꯡꯁꯤꯔꯣ ꯑꯗꯨꯝꯅ ꯍꯥꯏꯅꯗꯨꯅ ꯃꯈꯣꯏ ꯑꯅꯤ ꯍꯥꯏꯐꯦꯠ ꯍꯧꯒꯠꯇꯨꯅ ꯃꯃꯥꯏ ꯂꯩꯊꯣꯔꯛꯇꯨꯅ ꯌꯦꯡꯉꯛꯏ ꯎꯔꯦ ꯍꯧꯖꯤꯛꯇꯤ ꯉꯁꯥꯏ ꯄꯤꯕꯥꯔꯦꯜꯅ ꯃꯥꯒꯤ ꯂꯥꯏꯔꯤꯛ ꯄꯥꯐꯝꯒꯤ ꯇꯦꯕꯜ ꯑꯗꯨ ꯀꯟꯅ ꯀꯟꯅ ꯅꯣꯝꯂꯒ ꯍꯥꯏꯗꯨꯅ ꯂꯩꯔꯤꯕꯗꯣ ꯃꯗꯨ ꯎꯔꯨꯕꯗꯒꯤ ꯃꯈꯣꯏ ꯑꯅꯤ ꯀꯟꯅ ꯂꯥꯎꯔꯒ ꯂꯩꯔꯤꯕ ꯐꯩꯖꯨꯞꯇꯨꯅ ꯃꯁꯥ ꯄꯨꯝꯕ ꯀꯨꯞꯁꯤꯟꯗꯨꯅ ꯂꯩ ꯁꯅꯥꯊꯣꯏꯅ ꯀꯤꯅ ꯀꯤꯅ ꯏꯇꯥꯎ ꯀꯔꯤꯅꯣ ꯁꯤꯕꯣ ꯑꯩꯁꯨ ꯀꯤꯕꯅ ꯌꯥꯗ꯭ꯔꯦ ꯁꯤ ꯍꯥꯏꯗꯅ ꯄꯤꯕꯥꯔꯦꯜꯗ ꯀꯣꯟꯁꯤꯜꯂꯤ ꯉꯥꯏꯍꯥꯛꯀꯤ ꯃꯇꯨꯡ ꯇꯥꯔꯝꯂꯤꯕ ꯃꯈꯣꯜꯁꯤꯡ ꯑꯗꯨꯁꯨ ꯇꯨꯃꯤꯟꯅ ꯂꯩꯈ꯭ꯔꯦ ꯑꯗꯨꯝꯅ ꯀꯔꯤꯁꯨ ꯇꯥꯔꯛꯇꯕꯗꯨꯗ ꯄꯤꯕꯥꯔꯦꯜ ꯑꯃꯗꯤ ꯁꯅꯥꯊꯣꯏꯁꯨ ꯀꯨꯞꯂꯝꯂꯤꯕ ꯐꯩꯖꯨꯞꯇꯨ ꯇꯞꯅ ꯍꯥꯏꯗꯣꯔꯛꯇꯨꯅ ꯇꯦꯕꯜ ꯂꯩꯔꯤꯕ ꯑꯗꯣꯝꯗ ꯃꯈꯣꯏ ꯑꯅꯤꯃꯛ ꯆꯞ ꯃꯥꯟꯅꯅ ꯌꯦꯡꯉꯛꯏ ꯃꯇꯝ ꯑꯁꯤꯗꯅꯤ ꯆꯤꯌꯔꯗꯨꯗ ꯀꯅꯥꯒꯨꯝꯕ ꯑꯃ ꯃꯈꯨꯠꯇ ꯂꯥꯏꯔꯤꯛ ꯑꯃ ꯄꯥꯏꯗꯨꯅ ꯂꯧꯁꯤꯟꯐꯝ ꯈꯪꯗꯕ ꯋꯥꯍꯩ ꯍꯥꯏꯗꯨꯅ ꯃꯔꯨꯝ ꯃꯔꯨꯝ ꯁꯣꯟꯗꯨꯅ ꯂꯥꯏꯔꯤꯛ ꯄꯥꯔꯤꯕꯗꯨ ꯎꯔꯤ ꯃꯗꯨ ꯑꯃꯨꯛ ꯎꯔꯨꯕꯗꯒꯤ ꯃꯈꯣꯏ ꯑꯅꯤ ꯌꯥꯝꯅ ꯄꯥꯈꯠꯅ ꯈꯣꯟꯖꯦꯜ ꯍꯧꯅ ꯂꯥꯎꯔꯛꯏ ꯑꯗꯨꯝꯅ ꯃꯈꯣꯏ ꯑꯅꯤ ꯂꯥꯎꯔꯛꯄꯗꯒꯤ ꯆꯤꯌꯔꯗꯨꯗ ꯐꯝꯂꯝꯂꯤꯕ ꯃꯤ ꯑꯗꯨꯁꯨ ꯃꯃꯤ ꯁꯥꯃꯤ ꯑꯣꯏ ꯇꯞꯅ ꯃꯥꯡꯈ꯭ꯔꯦ ꯄꯤꯕꯥꯔꯦꯜꯅ ꯏꯇꯥꯎ ꯁꯨꯝꯅ ꯀꯥꯁꯤꯗ ꯁꯨꯝ ꯂꯩꯔꯕꯗꯤ ꯌꯥꯔꯔꯣꯏ ꯑꯩꯈꯣꯏ ꯑꯅꯤ ꯆꯦꯟꯊꯣꯛꯈ꯭ꯔꯁꯤ ꯉꯥꯏꯈꯣ ꯏꯇꯥꯎ ꯃꯗꯨꯁꯨ ꯌꯥꯔꯣꯏ ꯍꯧꯖꯤꯛ ꯅꯨꯃꯤꯗꯥꯡ ꯊꯦꯡꯂꯀꯥꯟꯁꯤꯗ ꯀꯗꯥꯏꯗ ꯆꯦꯟꯒꯅꯤ ꯀꯤꯔꯕꯁꯨ ꯀꯤꯅ ꯉꯁꯤꯒꯤꯗꯤ ꯁꯨꯝ ꯁꯤꯗ ꯂꯩꯔꯁꯤ ꯑꯁꯨꯝꯅ ꯍꯥꯏꯅꯗꯨꯅ ꯃꯈꯣꯏ ꯑꯅꯤ ꯇꯨꯝꯕꯗ ꯌꯥꯗꯅ ꯐꯃꯨꯡꯗꯨꯗ ꯐꯝꯗꯨꯅ ꯂꯩ ꯃꯤꯠꯀꯨꯞꯇꯨꯗꯁꯨ ꯂꯩꯔꯤꯕ ꯎꯄꯨꯗꯨ ꯀꯅꯥꯒꯨꯝꯕ ꯑꯃꯅ ꯊꯤꯟꯕꯒꯨꯝ ꯀꯣꯛ ꯀꯣꯛ ꯍꯥꯏꯗꯅ ꯇꯧꯔꯛꯂꯤ ꯃꯈꯣꯜꯗꯨ ꯇꯥꯕꯗ ꯃꯈꯣꯏ ꯑꯅꯤ ꯈꯪꯄ꯭ꯔꯦꯛ ꯈꯪꯏ ꯁꯅꯥꯊꯣꯏꯅ ꯀꯩꯅꯣ ꯁꯤꯗꯤ ꯑꯃꯨꯛ ꯇꯧꯔꯛꯏ ꯏꯇꯥꯎ ꯌꯦꯡꯉꯨꯅꯣ ꯑꯩꯈꯣꯏ ꯑꯅꯤ ꯇꯨꯃꯤꯟꯅ ꯇꯨꯝꯂꯒ ꯂꯩꯔꯁꯤ ꯑꯩꯈꯣꯏꯗ ꯊꯣꯏꯅ ꯑꯀꯥꯏꯕ ꯄꯤꯔꯛꯄꯁꯨ ꯅꯠꯇꯦ ꯁꯨꯝꯅ ꯍꯥꯏꯅꯔꯤꯉꯩ ꯇꯦꯕꯜ ꯂꯩꯔꯤꯕ ꯑꯗꯣꯝꯗꯒꯤ ꯑꯃꯨꯛ
Kanagumba amana sigumba amada wahai khara khara ina machilda wahai khara su hairi. Thoibiya, ai lankidabani ko. Nangna khaliba singdo aranba ngaktani. Aduga nangonda mina tamlakliba paudasu oidaba ngaktani. Nang ay matam kuina luinarakbani. Nangna aigi thamoy masek khangriba karigina. Makoina hairibado aibu manghandaba tauribani. Aibu ngasi faubada kanada kari phattaba thabak tawkrabage. Nang amuktadi aina hairibasi thajabi. Nangna karigumba aina haibasi yadaba taragadi. Aisa ay tuamta ngasi ginumita shoidana sijagani. Aina ngasi iramliba sitisina aroibani. Aduga aina hayeng laikidaba thoklaba kanda. Nak achumbadu karino haiba khangakani. Nangna aibu thajabiramdrabanina ay ngasigi taibangsida hinglaron. Adumna wahai khara haina kariguma khara iribado. Bibarel amadi sanathoina mayek singna tai. Wahai singdo madu tabadagi makhoi anidi akiba sumsum helakli. Wadi amata ngangnadi faijuktu singkhatuna makhoi ani tuminna tari. Ngay haki matung taramliba khonjeldusu lepkri. Tuminna laikri. Adumna karisu tawraktrabadudadi Bibarelna tapna hairi. Itaw, karisu tawrakidri. Tuminna laikri. Hoine, tuminna laikri. Adu hayengdi yumbuga wari khara sanadaba yaron. Kasida tawriba singsi. Haisi, kanaguma miya mafamsida laikidaba yaw mali. Adu sunapa mali. Sumitaw, madumangni aina singnariba. Aduga nasay takiba konjeldo. Nipagini. Hayeng soidana yumbuduga wari sanarasi. Aduga asyangma soidana kanglani. Adumna makhoi anisu wari sanaduna tumthakri. Mathangi numiti. Kung mga tarakpa adwaida, makhoi anisu hawalaktuna brush tawri. Loiraduna ahal yumbu adugi manakta lakli. Shumahangtuda liyaptuna makhoi ani punna kauri. Ahal ladusu taraduna thorakli. Ahal dubu ubada Bibarel na sangsinduna. Babung, ay ko'y kariguma matahangsyagi na lakpani. Asyang badatan kumbiyo. Ay nalayriba ka sida hana mamangda kari-kari tawtok-tok ibalay-bagi. Bibarel gi wahay duda ahal dudi karisu kumdi. Sanatoy namo. Babung, asyang bahay biyo. Ay ko'y tumasu yadri. Kaduda mamangda kari tawtok-tok ibayawbagi. Ahal lato nang ihak wakal tawraw matungda hayra imasu. Karisu tawkibadi layteda. Nakoy anigi wakal na wairamni. Bibarel na. Babung, walot bigano. Asyang madum haybiyo. Karigumba ikoy na fatanong na toglabadi babung sunungayron. Bibarel iwaduda ahal dusul walot na siyang na dum hayrakni. Pari, ay asyang ba hayraki. Nakoy animun na taro. Nasidagi sa ahonggi mamangda, satra karalayami. Batay tang bakaduda, yam na ho na bakan ba. Class 11 tambanu pa matya malayrami. Yam na wawa imonggi matyani. Mag ayuk-ayuk ta at chapot yun bakara-karachat pa ni. Adugun no muginomit amadani. Mahag-magi kaduda, tauriyan na sito na layramki. Karimaram ginuhay ba di ayso asyeng bakandi. Mahang ihik lay kidrama matung dagiti tang nabadalay di baka singaduda tatanatam na bakaya taura ihay badagi. Makoy sumafamsit hadok na chatki bani. Numitugi matung dagi. Makoy adum laybang hamdado na chatki. Sum na sum taurak padagi. Ay na sumatam ko'y na barat taubalip ki bani. Ang awda na ko'y na layge na hayrak pa matam sidadi ay sukay su toydok pa tauraroy hayda na kalubani. Adabu hausik hawadum tawri boyra. Aldo na liri bawari dudi mapung paba haibadu oidri. Makoy na kangning libadi kari maramgi sikhi banu haibadu ni. Bibarel na amo. Hayri. Ado pabo. Nipado kari maramgi sikhi banu. Pabung na kangrabadi asyeng wari do kanada hangladi kangani. Aldo na syum na hayri. Nakoy na tasyeng na wari do kangning batarabadi. Nakoy na layri babara adudugi awang lomda chalo. Aduga lampak amalayram gani. Lampak tu gihek manag ta layri bat tanggal ahum subaduda. Sango.
ꯑꯗꯨꯒ ꯇꯣꯝꯊꯤꯜ ꯀꯧꯕ ꯅꯤꯄꯥ ꯑꯃ ꯂꯩꯔꯝꯒꯅꯤ. ꯂꯩꯈꯤꯗ꯭ꯔꯕ ꯅꯤꯄꯥ ꯑꯗꯨꯒ ꯇꯤꯟꯅꯔꯝꯕꯅꯤ. ꯃꯍꯥꯛꯅꯗꯤ ꯋꯥꯔꯤ ꯄꯨꯝꯕ ꯂꯣꯏꯅ ꯈꯪꯕꯅꯤ. ꯃꯉꯣꯟꯗ ꯍꯪꯂꯒ ꯋꯥꯔꯤꯁꯤꯡꯗꯣ ꯂꯤꯍꯜꯂꯣ. ꯑꯗꯨꯝꯅ ꯑꯍꯜꯗꯨꯅ ꯐꯖꯅ ꯍꯥꯏꯔꯛꯄꯗꯒꯤ ꯄꯤꯕꯥꯔꯦꯜ ꯑꯃꯗꯤ ꯁꯅꯥꯊꯣꯏꯅ ꯑꯗꯨꯗꯤ ꯄꯥꯕꯨꯡ ꯌꯥꯝ ꯅꯨꯡꯉꯥꯏꯔꯦ, ꯑꯩꯈꯣꯏꯁꯨ ꯑꯃꯨꯛ ꯆꯠꯂꯨꯈꯤꯒꯦ. ꯑꯗꯨꯝꯅ ꯍꯥꯏꯔꯝꯗꯨꯅ ꯃꯈꯣꯏ ꯑꯅꯤꯁꯨ ꯊꯣꯔꯛꯂꯤ. ꯑꯍꯜꯗꯨꯅ ꯍꯥꯏꯔꯛꯂꯤꯕ ꯃꯐꯝꯗꯨꯗ ꯁꯨꯝ ꯂꯥꯛꯄꯅ ꯃꯈꯣꯏꯁꯨ ꯌꯧꯔꯗꯨꯅ ꯇꯣꯝꯊꯤꯜ ꯍꯣꯏꯗ ꯆꯪꯉꯛꯏ. ꯇꯟꯖꯥ ꯆꯥꯕ ꯍꯥꯏꯗꯨꯅꯤ ꯇꯣꯝꯊꯤꯜꯁꯨ ꯃꯪꯒꯣꯜꯗꯨꯗ ꯐꯝꯗꯨꯅ ꯂꯩꯔꯝꯃꯤ. ꯇꯣꯝꯊꯤꯜꯅ ꯃꯈꯣꯏ ꯑꯅꯤꯗ ꯌꯦꯡꯗꯨꯅ ꯀꯅꯥ ꯍꯪꯕꯤꯕꯅꯣ? ꯏꯅꯥꯎꯁꯤꯡ ꯌꯥꯅꯤ ꯀꯥꯈꯠꯄꯤꯔꯛꯑꯣ. ꯄꯤꯕꯥꯔꯦꯜ ꯑꯃꯗꯤ ꯁꯅꯥꯊꯣꯏꯁꯨ ꯀꯥꯈꯠꯂꯛꯂꯗꯨꯅ ꯐꯤꯗꯥ ꯑꯃꯗ ꯐꯝꯃꯤ. ꯑꯗꯨꯒ ꯃꯈꯣꯏꯅ ꯂꯥꯛꯄꯒꯤ ꯃꯔꯝꯁꯨ ꯄꯤꯕꯥꯔꯦꯜꯅ ꯍꯥꯏꯔꯗꯨꯅ ꯃꯌꯦꯛ ꯁꯦꯡꯅ ꯇꯣꯝꯊꯤꯜꯒꯤ ꯃꯐꯝꯗ ꯈꯪꯍꯜꯂꯤ. ꯏꯌꯥꯝꯕ, ꯊꯧꯗꯣꯛ ꯑꯁꯤ ꯀꯃꯥꯏ ꯇꯧꯕꯅꯣ? ꯏꯌꯥꯝꯕꯗ ꯍꯪꯂꯕꯗꯤ ꯋꯥꯔꯤ ꯄꯨꯝꯕ ꯂꯣꯏꯅ ꯈꯪꯂꯅꯤ ꯍꯥꯏꯗꯅ ꯌꯨꯝꯕꯨꯗꯨꯅ ꯍꯥꯏꯔꯛꯏ. ꯋꯥꯔꯤꯁꯤꯡꯗꯨ ꯑꯃꯨꯛꯇ ꯂꯤꯕꯤꯌꯨ. ꯇꯣꯝꯊꯤꯜꯁꯨ ꯋꯥꯔꯤꯁꯤꯡꯗꯨ ꯂꯣꯏꯅ ꯈꯪꯕꯅꯤꯅ ꯍꯥꯏꯔꯛꯏ ꯃꯥꯁꯨ. ꯐꯔꯦ, ꯅꯈꯣꯏꯅ ꯇꯁꯦꯡꯅ ꯋꯥꯔꯤꯗꯨ ꯈꯪꯅꯤꯡꯕꯦ ꯍꯥꯏꯔꯕꯅꯤꯅ ꯑꯩ ꯂꯤꯔꯒꯦ. ꯂꯩꯈꯤꯗ꯭ꯔꯤꯕ ꯅꯤꯄꯥꯗꯣ ꯑꯩꯒꯤꯗꯤ ꯌꯥꯝꯅ ꯂꯨꯅ ꯇꯤꯟꯅꯕ ꯃꯔꯨꯞꯅꯤ. ꯃꯍꯥꯛꯀꯤꯁꯨ ꯅꯨꯡꯁꯤꯅꯖꯕ ꯅꯤꯄꯤ ꯑꯃ ꯂꯩꯔꯝꯃꯤ. ꯑꯗꯨꯕꯨ ꯃꯍꯥꯛꯄꯨ ꯄꯥꯝꯖꯕ ꯅꯤꯄꯤ ꯑꯃꯁꯨ ꯂꯩꯔꯝꯃꯤ. ꯅꯣꯡꯃꯒꯤ ꯅꯨꯃꯤꯠꯇꯅꯤ ꯅꯤꯄꯤꯗꯨꯒꯤ ꯀꯥꯗ ꯆꯪꯂꯛꯇꯨꯅ ꯀꯔꯟ ꯇꯥꯔꯛ ꯍꯥꯏ. ꯃꯗꯨꯒꯤ ꯄꯥꯎꯁꯤꯡꯗꯨ ꯅꯨꯄꯤ ꯑꯗꯨꯅ ꯃꯍꯥꯛꯀꯤ ꯃꯔꯨꯞꯁꯤꯡꯗ ꯂꯣꯏꯅ ꯇꯝꯂꯝꯃꯤ. ꯃꯗꯨꯅ ꯃꯔꯝ ꯑꯣꯏꯔꯒ ꯑꯩꯒꯤ ꯃꯔꯨꯞꯇꯣ ꯏꯀꯥꯏꯕꯅ ꯂꯩꯐꯝ ꯈꯪꯈꯤꯗꯦ. ꯄꯥꯎꯗꯨꯁꯨ ꯃꯍꯥꯛꯀ ꯈꯪꯅꯔꯤꯕ ꯅꯤꯄꯤ ꯑꯗꯨꯅꯁꯨ ꯇꯥꯔꯗꯨꯅ ꯃꯉꯣꯟꯗ ꯂꯥꯟꯅ ꯎꯕꯤꯈꯤ. ꯃꯔꯝ ꯑꯗꯨꯅ ꯃꯈꯣꯏ ꯑꯅꯤꯁꯨ ꯀꯥꯏꯅꯈꯤ. ꯃꯍꯥꯛꯇꯤ ꯏꯀꯥꯏꯕꯁꯤꯡꯗꯨꯅ ꯃꯁꯥ ꯃꯇꯣꯝꯇ ꯊꯧꯔꯤ ꯌꯥꯟꯗꯨꯅ ꯁꯤꯖꯈꯤꯕꯅꯤ. ꯃꯁꯤꯅꯤ ꯃꯍꯥꯛꯀꯤ ꯋꯥꯔꯤ. ꯃꯔꯨꯞꯇꯨ ꯌꯥꯝꯅ ꯐꯕꯅꯤ. ꯃꯈꯣꯏ ꯏꯃꯨꯡꯁꯨ ꯌꯥꯝꯅ ꯋꯥꯕ ꯏꯃꯨꯡꯅꯤ. ꯂꯩꯈꯤꯗ꯭ꯔꯕ ꯃꯔꯨꯞ ꯑꯗꯨꯒꯤ ꯃꯃꯤꯡꯅ ꯁꯅꯥꯍꯜ ꯀꯧꯕꯅꯤ. ꯑꯗꯨꯒ ꯃꯥꯅ ꯈꯪꯅꯔꯝꯂꯤꯕ ꯅꯤꯄꯤꯗꯨꯅ ꯁꯤꯟꯊꯣꯏ ꯀꯧꯕꯅꯤ. ꯁꯤꯟꯊꯣꯏꯅꯁꯨ ꯁꯅꯥꯊꯣꯏꯒꯤꯗꯃꯛ ꯃꯇꯦꯡ ꯑꯗꯨꯝ ꯄꯥꯡꯕꯤ. ꯅꯣꯡꯃꯒꯤ ꯅꯨꯃꯤꯠ ꯑꯃꯗꯅꯤ ꯁꯅꯥꯍꯜꯅ ꯑꯩꯒꯤ ꯅꯥꯛꯇ ꯂꯥꯛꯇꯨꯅ ꯑꯁꯨꯝꯅ ꯍꯥꯏꯔꯝꯃꯤ. ꯇꯣꯝꯊꯤꯜ, ꯑꯩꯒꯤ ꯑꯆꯥꯄꯣꯠ ꯌꯣꯟꯕꯒꯤ ꯄꯩꯁꯥ ꯑꯃꯠꯇ ꯂꯧꯕ ꯆꯠꯃꯤꯟꯅꯔꯨꯁꯤ. ꯑꯩꯅ ꯌꯥꯝꯅ ꯍꯩꯅꯗꯕ ꯗꯨꯀꯥꯟ ꯑꯃꯒꯤ ꯌꯨꯝꯕꯨꯒꯤ ꯃꯆꯥꯅꯨꯄꯤ ꯑꯃ ꯂꯩ. ꯑꯗꯨꯅ ꯏꯇꯣꯝꯗ ꯆꯠꯄꯗ ꯅꯨꯡꯉꯥꯏꯇ꯭ꯔꯦ. ꯃꯥꯒꯤ ꯃꯇꯧꯗꯣ ꯑꯩ ꯌꯥꯝ ꯍꯩꯅꯗꯦ. ꯑꯗꯨꯅ ꯑꯩꯈꯣꯏ ꯑꯅꯤꯃꯨꯛꯇꯪ ꯆꯠꯂꯨꯁꯤ. ꯑꯁꯨꯝꯅ ꯅꯣꯡꯃ ꯑꯩꯒ ꯄꯨꯟꯅ ꯆꯠꯈꯤ. ꯑꯩꯁꯨ ꯅꯨꯃꯤꯠꯇꯨꯗ ꯈꯪꯈꯤ ꯅꯤꯄꯤꯗꯣ ꯃꯥꯒꯤ ꯃꯄꯥꯒ ꯃꯃꯥꯒ ꯃꯈꯣꯏ ꯑꯍꯨꯝꯇꯪ ꯂꯩꯕꯅꯤ. ꯑꯗꯨꯕꯨ ꯃꯄꯥꯗꯤ ꯃꯤꯒꯤ ꯒꯥꯔꯤ ꯊꯧꯕ ꯆꯠꯂꯤ. ꯅꯤꯄꯤꯗꯨꯒ ꯃꯃꯥꯒꯅ ꯗꯨꯀꯥꯟꯗꯨꯗ ꯑꯃꯨꯛ ꯁꯤꯟꯅꯗꯨꯅ ꯂꯩꯕꯅꯤ. ꯅꯨꯃꯤꯠ ꯈꯔꯅꯤ ꯂꯩꯔꯒ ꯑꯩꯒꯤ ꯃꯔꯨꯞꯇꯨꯁꯨ ꯗꯨꯀꯥꯟꯗꯨꯗ ꯑꯃꯨꯛ ꯆꯠꯂꯤ ꯍꯥꯏ. ꯃꯥꯅ ꯗꯨꯀꯥꯟꯗꯨꯒꯤ ꯃꯄꯥꯜ ꯑꯗꯨꯗ ꯂꯦꯞꯇꯨꯅ ꯄꯣꯠ ꯂꯧꯈꯤꯕꯒꯤ ꯄꯩꯁꯥ ꯈꯔ ꯂꯧꯒꯦ ꯍꯥꯏꯗꯅ ꯀꯧꯏ ꯍꯥꯏ. ꯑꯗꯨꯕꯨ ꯅꯨꯄꯤꯗꯨꯅ ꯏꯕꯨꯡꯉꯣ, ꯑꯩ ꯈꯨꯠ ꯊꯥꯗꯣꯛꯄ ꯌꯥꯗ꯭ꯔꯦ. ꯉꯥꯏꯍꯥꯛ ꯃꯅꯨꯡꯗ ꯐꯝꯂꯨꯂꯥ, ꯑꯗꯨꯒ ꯑꯩꯈꯣꯏ ꯏꯃꯥ ꯊꯣꯛꯂꯛꯂꯒ ꯂꯧꯔꯣ. ꯁꯅꯥꯍꯜꯁꯨ ꯆꯪꯂꯛꯇꯨꯅ ꯐꯝꯃꯤ. ꯑꯗꯨꯝꯅ ꯃꯥꯅ ꯐꯝꯂꯤꯉꯩ ꯅꯤꯄꯤꯗꯨꯅ ꯁꯅꯥꯍꯜꯒꯤ ꯃꯈꯨꯗ ꯇꯥꯞ ꯄꯥꯏꯔꯛꯏ. ꯁꯅꯥꯍꯜꯁꯨ ꯄꯥꯈꯠꯅ ꯀꯩꯅꯣꯁꯦ, ꯈꯨꯠꯁꯦ ꯊꯥꯗꯣꯛꯎ. ꯏꯕꯨꯡꯉꯣ, ꯅꯪ ꯑꯃꯨꯛꯇ ꯑꯩꯅ ꯍꯥꯏꯕꯁꯤ ꯇꯥꯈꯣ. ꯁꯅꯥꯍꯜꯗꯤ ꯍꯩꯅꯗꯅ ꯅꯤꯄꯤꯗꯨꯅ ꯄꯥꯏꯔꯤꯕ ꯈꯨꯠꯇꯨ ꯂꯧꯊꯣꯛꯅꯕ ꯍꯣꯠꯅꯩ. ꯑꯗꯨꯕꯨ ꯅꯤꯄꯤꯗꯨꯅ ꯍꯦꯟꯅ ꯆꯦꯠꯅ ꯄꯥꯏꯁꯤꯜꯂꯤ. ꯑꯗꯨꯝꯅ ꯃꯈꯣꯏ ꯑꯅꯤꯅ ꯂꯩꯔꯤꯉꯩ ꯅꯤꯄꯤꯗꯨꯒꯤ ꯃꯄꯥꯗꯨꯅ ꯀꯧꯗꯨꯅ ꯇꯟꯖꯥꯗꯨꯗ ꯆꯪꯉꯤ. ꯑꯅꯤꯗꯨꯁꯨ ꯑꯗꯨꯝꯅ ꯀꯧꯔꯛꯄꯗꯒꯤ ꯄꯥꯈꯠꯅ ꯐꯠ ꯍꯟꯗꯣꯛꯅꯩ. ꯃꯄꯥꯗꯨꯁꯨ ꯆꯪꯉꯛꯂꯤ. ꯁꯅꯥꯍꯜꯁꯨ ꯂꯩꯔꯝꯕꯗꯨꯗ ꯏꯕꯨꯡꯉꯣ, ꯅꯪꯁꯨ ꯂꯩꯔꯝꯃꯤ. ꯁꯅꯥꯍꯜꯁꯨ ꯏꯄꯥ ꯄꯥꯈꯠꯅ ꯂꯥꯛꯑꯝꯃꯤꯅꯦ ꯄꯥꯕꯨꯡ. ꯑꯆꯥꯄꯣꯠꯀꯤ ꯄꯩꯁꯥ ꯂꯧꯕ ꯂꯥꯛꯄꯅꯤ. ꯉꯥꯏꯍꯥꯛꯇꯪ ꯂꯩꯔꯒ ꯄꯤꯒꯦ ꯍꯥꯏꯌꯦꯗꯅ, ꯑꯗꯣ ꯑꯩ ꯀꯣꯟꯅ ꯂꯥꯛꯂꯒꯦ. ꯗꯣꯝꯅ ꯍꯥꯏꯔꯝꯗꯨꯅ ꯁꯅꯥꯍꯜꯁꯨ ꯊꯨꯅ ꯆꯠꯈꯤ. ꯁꯅꯥꯍꯜꯒꯤ ꯏꯄꯥ ꯄꯥꯈꯠꯄ ꯈꯨꯝꯂꯛꯄ ꯋꯥꯗꯨꯗ ꯅꯤꯄꯥꯗꯨ ꯆꯤꯡꯅꯕ ꯑꯃ ꯐꯥꯎꯔꯤ. ꯆꯤꯡꯅ ꯃꯆꯥꯅꯨꯄꯤꯗꯨꯗ ꯋꯥ ꯀꯌꯥ ꯑꯃ ꯍꯪꯂꯤ. ꯅꯤꯄꯤꯗꯨꯅ ꯃꯁꯥ ꯀꯟꯖꯅꯕ ꯑꯁꯨꯝꯅ ꯍꯥꯏꯔꯛꯏ. ꯑꯩꯅ ꯗꯨꯀꯥꯟ ꯃꯅꯨꯡꯁꯤꯗ ꯐꯝꯂꯤꯉꯩꯗ ꯑꯆꯥꯄꯣꯠ ꯂꯧꯈꯤꯕꯒꯤ ꯄꯩꯁꯥ ꯄꯤꯌꯣꯅ ꯍꯥꯏꯔꯛꯏ. ꯑꯗꯨꯗ ꯑꯩꯅ ꯏꯃꯥ ꯊꯣꯛꯂꯛꯂꯒ ꯄꯤꯒꯦ ꯍꯥꯏꯗꯅ ꯁꯤꯗ ꯐꯝꯍꯟꯕꯅꯤ. ꯑꯗꯨꯗ ꯃꯤꯁꯨ ꯂꯥꯛꯇꯕꯒꯤ ꯈꯨꯗꯣꯡꯆꯥꯕ ꯂꯧꯗꯨꯅ ꯑꯩꯒꯤ ꯈꯨꯠꯁꯦ ꯇꯥꯞ ꯄꯥꯏꯔꯛꯏꯅꯤ. ꯑꯗꯨꯝꯅ ꯄꯥꯈꯠꯅ ꯃꯆꯥꯅꯨꯄꯤꯗꯨꯅ ꯄꯥꯎ ꯇꯝꯂꯛꯄꯗꯨꯗ ꯃꯄꯥꯗꯨꯁꯨ ꯃꯥꯒꯤ ꯃꯆꯥꯅꯨꯄꯤꯅ ꯍꯥꯏꯔꯤꯕ ꯋꯥꯁꯤꯡꯗꯨ ꯂꯣꯏꯅ ꯊꯥꯖꯩ. ꯃꯊꯪꯒꯤ ꯅꯨꯃꯤꯠꯇꯅꯤ ꯁꯅꯥꯍꯜꯒ ꯑꯩꯒꯅ ꯊꯕꯛ ꯑꯃ ꯆꯠꯊꯣꯛꯂꯝꯃꯤ. ꯑꯩꯈꯣꯏꯅꯤꯅ ꯍꯜꯂꯛꯄ ꯃꯇꯝꯗꯗꯤ ꯚꯔꯥꯗ ꯂꯩꯔꯤꯕ ꯃꯤꯁꯤꯡꯗꯨꯅ ꯑꯁꯨꯝꯅ ꯍꯥꯏꯔꯛꯏ. ꯁꯅꯥꯍꯜ,
nupa amaga nipi amaga lami. Aduga kaino nangi maramda wa khara hairami. Nangna adumna tawramni se aikhoidi thajadi. Sana haldi karisu khumlakti tomthinna. Kari hainaramino. Matamduda barada lairiba singadugi maraktagi amana. Nupi amana nangse yamna karan taba mini haine. Nupidugi dukanda sangduna nangna makhut pairui hai. Aduga mapaduna su nangbu yam chairami. Khangdi nangsi adumna tawramni khaludi. Adubu nangdi yamna natai charamdremi. Karigino nangna nipidubu karan taruidubo. Dumna barada lairiba miyoi singduna chairaki. Wahaiduda sana haldi ikaibana tawfam khanglamdi. Mathangi namittani. Pausi mathang yaukibana. Sanahalga khangnaba nipidusu tari. Nipidunasu sanahalbu yamna thina saiki. Kaplaga sinthoina sanahalda sumna hairami. Nangna adumna tawramni haibadi aidi thajaruti. Adubu nangdi natai sadaba miyama oiramle. Nanga aigagi marise ngasina loirabani. Sinthoigi wahaiduda sanahalna phajjana thiamnaba hotnai. Adubu sinthoidi karisu yakhile. Numitugi numidangdani. Sanahalna magi kaduda sithida wahai kayami iramduna. Mathangi ayukta maga thangnana lairiba ka singdugi mi singadubu. Ka singdugi mi singaduna sanahalse thong hangdoraktri haidana. Magi thongdubu thinduna yeng. Adubu thongdudi adumak hangdorakti. Makoisu kaidobu yaurabanu khanna thongdubu namkhaiduna yeng. Adubu makoini yenglaba matamdadi Sanahaldi taibang thadokduna lairamle. Madi thoridu yandra lairambani. Mana laikidabagi paudusu maga barada laiminaba mi amana aingonda tamlakpadagi aishu khangani. Aishu pakatna magi barada laki. Adubu magi ka sanglaka matamdadi madi taibang pan thadokduna chatlamle. Dumna mana laikidraba matung maga thangnana laiba ka singaduda nimidang khuding sanahalgi thawaina kapagi makol hek tai hairi. Mataududa lairiba miyoising adasu kiraduna baradu thadokduna makoi suloina makchanaki. Sinthoisu konadi sanahal mara laiti haiba khanglaki. Adubu karibu kanaruni. Dukanugi imungdusu mafum amada yum hongkre haina tai. Masini magi wari. Wari singdo taraba matung pibarelna. Ado yamba. Mana tamnaribado barada laiba miyoisingdadi khudongthiba awaba takibadi yaura. Madumakti yaukidi. Adubu nakoi mafam adu thadokduna chalo. Nakoida hayeng khudongthiba tarabadi nakoigi imungi misingnasu yamna wagani. Adumna tomthina phajjana wahai khara hairi. Pibarelga sana thoigana. Adudi yamba yam nungaijari. Aikhoi amuk chalukhigi. Shumna hairamduna makoi ani su thorakli. Lambi iduda chatna sana thoina pibarelda yengduna hairi. Adudi tau. Aikhoi mafamdu thadoklasi. Pibarelga sana thoigana wari sana lakpana hausikti baradu yauri. Adu makhoi ani kadadadi sangdabi wari tauri pibarelna. Itau. Aikhoi yumbududa phajana hairasi. Aduga mafam asi hongdoklasi. Hoi adudi lao changurasi. Aduga aikhoi ni chatlagi hairasi. Adu itau. Masidi chatpa numairoi numisu phati. Aduga thiengsu thiengi. Numinini humidi laikisi. Aduga yungi mida pau piraga aduba bara ama thinaba tausi. Anido adumna wari sanaduna lakpana yumbudugi manak yauri. Ahal yumbudusu shumangduda lairami. Pibarelna. Babong. Aikhoi bara se hongdoklagi. Aduga atopa ama thirulagi. Mafam sida kuina laithaba tarabadi aikhoi khudongthiba tarakani. Adumna pibarelna phajjana hairaklabaduda ahal aduna Pare nakoina adumna hairamnina mafam ama yenglo. Aishu khara lairaga mafam ado sidoklage. Mayak wari tauraba matung makhoi anisu thoglakduna bara aduda laklammi. Hausikti makhoi anisu kamadada punna laiminari. Numidangi matamni. Sak toklaba matung makhoi ani pungali haidana lairikpa aduna lairi. Matam sidani upu lairiba domdagi khujingumba amana khotpagi makhol ama tarakliba. Makholdubu tabadagi pibarelna kina sana thoida sumna hairi. Itaw, amuk hori. Ngai ko itaw, kari lagi yengsi. Wado haina tebalduda lairiba torchlight o paiduna upu lairiba domna kaptuna yenglai. Adubu kari su laibadi udi.
ꯁꯅꯥꯊꯣꯏꯅ ꯀꯩꯁꯨ ꯂꯩꯕꯗꯤ ꯎꯗꯦꯗ ꯎꯁꯤꯒꯨꯝꯕ ꯑꯣꯏꯔꯝꯅꯤ ꯀꯔꯤꯁꯨ ꯂꯩꯔꯝꯗ꯭ꯔꯕꯗꯨꯗꯗꯤ ꯄꯤꯕꯥꯔꯦꯜꯁꯨ ꯄꯥꯈꯠꯂꯝꯕꯗꯨ ꯈꯔ ꯃꯈꯩꯗꯤ ꯐꯔꯗꯨꯅ ꯃꯈꯥ ꯇꯥꯅ ꯑꯃꯨꯛ ꯂꯥꯏꯔꯤꯛ ꯄꯥꯕ ꯍꯧꯔꯛꯏ ꯑꯁꯨꯝꯅ ꯃꯈꯣꯏ ꯑꯅꯤꯅ ꯂꯥꯏꯔꯤꯛ ꯄꯥꯔꯛꯂꯤꯕꯗꯨ ꯄꯨꯡ 12 ꯇꯥꯁꯤꯜꯂꯛꯂꯦ ꯇꯥꯟꯖꯥꯗꯨꯗꯅꯤ ꯃꯄꯥꯟꯂꯣꯝꯗꯒꯤ ꯊꯣꯡꯗꯣ ꯀꯅꯥꯒꯨꯝꯕ ꯑꯃꯅ ꯀꯣꯛ ꯀꯣꯛ ꯍꯥꯏꯗꯨꯅ ꯊꯤꯜꯂꯛꯂꯦ ꯑꯅꯤꯗꯣ ꯈꯪꯄ꯭ꯔꯦꯛ ꯈꯪꯏ ꯄꯤꯕꯥꯔꯦꯜꯅ ꯀꯅꯥꯅꯣ ꯑꯁꯨꯛ ꯊꯦꯡꯂꯀꯥꯟꯁꯤꯗ ꯃꯄꯥꯟꯂꯣꯝꯗꯒꯤ ꯅꯤꯄꯥ ꯑꯃꯒꯤ ꯈꯣꯟꯖꯦꯜꯅ ꯑꯁꯨꯝꯅ ꯍꯥꯏꯔꯛꯏ ꯏꯕꯨꯡꯉꯣ ꯅꯈꯣꯏꯕꯨ ꯇꯨꯝꯂꯕ꯭ꯔꯥꯅꯦ ꯑꯩꯅꯦ ꯅꯈꯣꯏ ꯕꯔꯥꯒꯤ ꯌꯨꯝꯕꯨꯗꯨꯅꯦ ꯌꯨꯝꯕꯨꯅꯤ ꯍꯥꯏꯔꯛꯄꯗꯨꯗꯗꯤ ꯃꯈꯣꯏ ꯑꯅꯤꯁꯨ ꯀꯤꯕ ꯈꯔ ꯐꯩ ꯁꯅꯥꯊꯣꯏꯅ ꯌꯨꯝꯕꯨ ꯑꯣꯏꯔ ꯃꯥꯜꯂꯤꯅꯦ ꯏꯇꯥꯎ ꯊꯣꯡꯁꯤ ꯑꯃꯨꯛꯇꯪ ꯍꯥꯡꯗꯣꯛꯄꯤꯌꯨ ꯄꯤꯕꯥꯔꯦꯜ ꯀꯤꯅ ꯍꯥꯏꯔꯛꯏ ꯏꯇꯥꯎ ꯊꯦꯡꯂꯀꯥꯟꯁꯤꯗꯕꯨ ꯑꯍꯜꯗꯨꯕꯨ ꯑꯣꯏꯔꯝꯗ꯭ꯔꯗꯤ ꯀꯝꯗꯧꯕ ꯄꯤꯕꯥꯔꯦꯜꯅ ꯑꯗꯨꯝꯅ ꯍꯥꯏꯔꯛꯄꯗꯨꯗ ꯁꯅꯥꯊꯣꯏꯁꯨ ꯀꯤꯔꯗꯨꯅ ꯑꯗꯨꯗꯤ ꯂꯥꯛꯑꯣ ꯑꯩꯈꯣꯏꯅꯤ ꯄꯨꯟꯅ ꯌꯦꯡꯉꯨꯁꯤ ꯁꯨꯝꯅ ꯃꯈꯣꯏ ꯑꯅꯤ ꯂꯥꯛꯇꯨꯅ ꯊꯣꯡꯗꯣ ꯍꯥꯡꯗꯣꯛꯂꯛꯏ ꯂꯩꯔꯝꯂꯤꯕꯗꯨ ꯌꯨꯝꯕꯨꯗꯣ ꯑꯣꯏꯔꯝꯂꯦ ꯄꯤꯕꯥꯔꯦꯜꯒ ꯁꯅꯥꯊꯣꯏꯒꯁꯨ ꯑꯀꯤꯕꯗꯨ ꯈꯔ ꯐꯔꯦ ꯃꯈꯣꯏ ꯑꯅꯤꯕꯨ ꯌꯦꯡꯗꯨꯅ ꯌꯨꯝꯕꯨ ꯑꯍꯜꯗꯨꯅ ꯅꯈꯣꯏ ꯑꯅꯤ ꯀꯥꯁꯤꯗ ꯄꯨꯟꯅ ꯇꯨꯝꯂꯕ꯭ꯔꯥ ꯄꯤꯕꯥꯔꯦꯜꯅ ꯍꯣꯏ ꯄꯥꯕꯨꯡ ꯑꯩꯈꯣꯏꯅꯤ ꯄꯨꯟꯅ ꯂꯩꯔꯗꯤ ꯑꯀꯤꯕꯁꯨ ꯈꯔ ꯐꯩ ꯑꯍꯜꯗꯨꯅ ꯁꯅꯥꯊꯣꯏꯗ ꯌꯦꯡꯗꯨꯅ ꯑꯗꯣ ꯏꯕꯨꯡꯉꯣ ꯑꯩꯅ ꯅꯣꯏꯁꯤꯗ ꯊꯝꯅꯕꯅꯤ ꯍꯥꯏꯗꯅ ꯆꯧꯀ꯭ꯔꯤ ꯑꯃ ꯄꯨꯔꯛꯄꯅꯤ ꯑꯁꯤ ꯒꯦꯠꯇ ꯊꯅꯝꯂꯦ ꯑꯩꯁꯨ ꯈꯨꯠꯁꯦ ꯊꯥꯡꯕ ꯉꯝꯗ꯭ꯔꯦ ꯑꯗꯨꯅ ꯅꯪ ꯑꯃꯨꯛꯇ ꯊꯥꯡꯖꯤꯜꯂꯣ ꯂꯥꯎ ꯑꯍꯜꯗꯨꯒꯤ ꯋꯥꯗꯨꯗ ꯄꯤꯕꯥꯔꯦꯜꯒ ꯁꯅꯥꯊꯣꯏꯒ ꯄꯨꯟꯅ ꯊꯣꯛꯂꯛꯀꯦ ꯇꯧꯏ ꯑꯍꯜꯗꯨꯅ ꯄꯤꯕꯥꯔꯦꯜꯗ ꯏꯕꯨꯡꯉꯣ ꯅꯪꯗꯤ ꯂꯩꯔꯝꯃꯨ ꯅꯇꯥꯎꯁꯤ ꯑꯗꯨꯝ ꯊꯥꯡꯖꯔꯅꯤ ꯋꯥꯍꯩꯗꯨꯗ ꯄꯤꯕꯥꯔꯦꯜꯒ ꯁꯅꯥꯊꯣꯏꯒ ꯍꯥꯏꯐꯦꯠ ꯌꯦꯡꯉꯦ ꯁꯅꯥꯊꯣꯏꯅ ꯄꯥꯕꯨꯡ ꯑꯗꯨꯗꯤ ꯊꯣꯛꯂꯁꯤ ꯑꯩ ꯊꯥꯡꯂꯒꯦ ꯁꯤ ꯍꯥꯏꯗꯅ ꯑꯍꯜꯗꯨꯒ ꯁꯅꯥꯊꯣꯏꯒ ꯊꯣꯛꯈ꯭ꯔꯦ ꯍꯧꯖꯤꯛꯇꯤ ꯄꯤꯕꯥꯔꯦꯜ ꯃꯇꯣꯝꯇ ꯂꯩꯍꯧꯔꯦ ꯀꯥꯗꯨꯗ ꯆꯪꯕꯗꯤ ꯇꯧꯗꯦ ꯊꯣꯡꯖꯤꯜ ꯃꯄꯥꯜꯗꯨꯗ ꯂꯦꯞꯇꯨꯅ ꯂꯩ ꯃꯁꯤꯜꯗꯁꯨ ꯑꯁꯨꯝꯅ ꯁꯣꯜꯂꯤ ꯊꯦꯡꯂꯀꯥꯟꯁꯤꯗꯕꯨ ꯆꯧꯀ꯭ꯔꯤꯒ ꯄꯨꯔꯛꯏ ꯍꯥꯏꯁꯤꯕꯨ ꯃꯁꯤ ꯑꯍꯜꯁꯤ ꯕꯦꯔꯥꯅꯤꯍꯦ ꯑꯩꯈꯣꯏ ꯑꯅꯤꯅ ꯊꯣꯛꯈꯤꯕꯗꯣ ꯈꯔꯗꯤ ꯀꯨꯏꯔꯦ ꯍꯧꯖꯤꯛ ꯐꯥꯎꯕ ꯆꯪꯂꯛꯇ꯭ꯔꯤ ꯃꯇꯣꯝꯇ ꯂꯩꯕꯁꯨ ꯁꯨꯝ ꯀꯤꯁꯜꯂꯛꯂꯤ ꯁꯣꯝꯗꯅ ꯁꯅꯥꯊꯣꯏꯒ ꯑꯍꯜ ꯑꯗꯨꯒꯁꯨ ꯒꯦꯠꯇꯨꯒꯤ ꯃꯌꯥꯏꯗꯅꯤ ꯁꯅꯥꯊꯣꯏꯅ ꯌꯦꯡꯕꯗꯗꯤ ꯀꯔꯤꯁꯨ ꯂꯩꯕ ꯎꯗꯦ ꯁꯅꯥꯊꯣꯏꯅ ꯄꯥꯕꯨꯡ ꯀꯗꯥꯏꯅꯣ ꯆꯧꯀ꯭ꯔꯤꯕꯣ ꯁꯨꯝꯅ ꯋꯥꯗꯣ ꯍꯥꯏꯗꯨꯅ ꯂꯩꯊꯣꯔꯛꯄ ꯃꯇꯝꯗꯗꯤ ꯑꯍꯜꯗꯨꯗꯤ ꯂꯩꯕ ꯎꯔꯝꯗꯦ ꯁꯅꯥꯊꯣꯏꯁꯨ ꯉꯥꯏꯍꯥꯛꯇꯤ ꯀꯣꯏꯌꯦꯡ ꯌꯦꯡꯉꯤ ꯍꯧꯖꯤꯛꯇꯤ ꯈꯪꯂꯤ ꯃꯥꯁꯨ ꯑꯍꯜꯗꯨ ꯃꯤ ꯅꯠꯇ꯭ꯔꯤ ꯍꯥꯏꯕ